ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛ ꯅꯣꯟꯅ ꯇꯔꯥꯝꯅ ꯑꯣꯛꯆꯔꯤ꯫ ꯃꯌꯥꯝꯒꯤ ꯃꯐꯝꯗ ꯈꯨꯗꯣꯜ ꯇꯝꯖꯅꯕꯒꯤꯗꯃꯛ ꯉꯁꯤ ꯁꯅꯥ ꯂꯩꯍꯥꯎꯒꯤ 22ꯁꯨꯕ ꯁꯔꯨꯛ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯋꯥꯔꯤ ꯑꯁꯤ ꯇꯥꯃꯤꯟꯅꯔꯒ ꯃꯌꯥꯝ ꯄꯨꯟꯅ ꯈꯪꯃꯤꯟꯅꯔꯁꯤ꯫ ꯍꯧꯖꯤꯛ ꯇꯥꯃꯤꯟꯅꯔꯁꯤ ꯁꯅꯥ ꯂꯩꯍꯥꯎꯒꯤ 22ꯁꯨꯕ ꯁꯔꯨꯛ꯫ ꯃꯥꯏꯕ ꯀꯣꯔꯥ ꯐꯠꯇꯕ ꯂꯩꯋꯥ ꯇꯤꯟꯋꯥ ꯍꯩꯕꯗ ꯃꯥꯂꯦꯝ ꯑꯁꯤꯗ ꯑꯅꯤ ꯁꯨꯗꯦ ꯍꯥꯏꯕ ꯌꯥꯏ꯫ ꯃꯍꯥꯛꯅ ꯍꯩꯕ ꯑꯁꯤ ꯐꯠꯇꯕ ꯃꯈꯩ ꯂꯣꯏꯅ ꯁꯨꯅ ꯍꯩ, ꯃꯀꯣꯛ ꯊꯣꯡꯅ ꯍꯩ꯫ ꯃꯍꯥꯛꯁꯨ ꯃꯇꯝ ꯀꯌꯥ ꯆꯪꯅ ꯐꯠꯇꯕ ꯍꯥꯏꯕ ꯂꯧꯁꯤꯡ ꯃꯈꯩ ꯑꯗꯨ ꯀꯣꯏꯆꯠ ꯆꯠꯂꯨꯔꯒ ꯇꯝꯂꯨꯕꯅꯤ꯫ ꯐꯠꯇꯕꯗ ꯃꯌꯣꯡ ꯌꯥꯔꯤꯕꯅꯤ꯫ ꯁꯟꯊꯣꯡ ꯀꯟꯖꯥꯎ ꯌꯥꯔꯤꯕ ꯂꯥꯏꯅꯤꯡꯊꯧ ꯁꯅꯥꯃꯍꯤ ꯃꯥꯕꯨ ꯑꯃꯗꯤ ꯏꯃꯥ ꯂꯩꯃꯔꯦꯜ ꯁꯤꯗꯕꯤ ꯑꯅꯤ ꯑꯗꯨꯕꯨ ꯍꯤꯔꯤ ꯀꯣꯟꯕ ꯉꯝꯂꯕ ꯍꯥꯏꯕ ꯑꯁꯤ ꯃꯍꯥꯛꯀꯤ ꯇꯣꯞ ꯇꯣꯞꯄ ꯃꯌꯥꯏ ꯑꯃꯅꯤ꯫ ꯐꯠꯇꯕꯗ ꯍꯩꯔꯦ ꯑꯁꯤ ꯍꯥꯏꯗꯨꯅ ꯍꯧꯖꯤꯛꯇꯤ ꯃꯍꯥꯛ ꯋꯥꯡꯅ ꯄꯥꯏꯕ ꯉꯝꯕ ꯎꯃꯥꯏꯕꯤ ꯀꯧꯕ ꯆꯦꯛꯂꯥ ꯑꯗꯨꯒ ꯄꯥꯡꯀꯛ ꯑꯣꯏꯔꯤ꯫ ꯃꯥꯏꯕ ꯀꯣꯔꯥ ꯁꯅꯧꯇꯣꯟꯅ ꯑꯁꯨꯝꯅ ꯍꯥꯏꯔꯛꯏ, "ꯍꯦ ꯈꯣꯌꯨꯝ ꯂꯥꯏꯅꯤꯡꯊꯧ ꯁꯤꯗꯕꯋꯣ, ꯇꯥꯏꯕꯪ ꯄꯥꯟꯕꯅ ꯈꯪꯉꯝꯗꯕ ꯃꯥꯂꯦꯝ ꯂꯥꯏ ꯃꯌꯣꯝ, ꯑꯋꯥꯡ ꯀꯣꯔꯣꯟ ꯅꯣꯡꯃꯗꯣꯟ ꯑꯁꯤꯕꯨ ꯂꯩꯇꯥꯏꯅꯔꯤꯉꯩꯗ ꯑꯃꯝ ꯑꯉꯥꯟ ꯑꯣꯏꯔꯤꯕ ꯆꯤꯡꯉꯨ ꯁꯤꯗꯕꯅ ꯑꯇꯤꯡ ꯑꯃꯔꯟ ꯌꯨꯃꯣꯏꯃ ꯂꯩꯆꯤꯜ ꯀꯣꯡꯒꯥꯎꯅ ꯄꯥꯏ ꯃꯅꯤꯡ ꯁꯥꯕꯨ ꯁꯅꯥ ꯇꯥꯡꯕꯜ ꯑꯣꯏꯅ ꯐꯝꯂꯨ ꯂꯥꯎ꯫ ꯂꯥꯏꯒꯤ ꯃꯔꯤ ꯌꯦꯡꯅ, ꯅꯣꯡꯒꯤ ꯃꯔꯤ ꯊꯤꯅ, ꯇꯥꯏꯕꯪ ꯄꯨꯝꯅꯃꯛꯀꯤ ꯃꯃꯥ ꯁꯤꯗꯕꯤ ꯂꯩꯔꯤ꯫ ꯅꯣꯡꯂꯤ ꯁꯨꯕꯤ, ꯃꯇꯨ ꯃꯃꯟꯅ ꯀꯣꯏꯃ, ꯅꯥꯄꯤ ꯁꯤꯡꯕꯤ ꯑꯣꯏꯔꯤꯕꯤ, ꯅꯃꯨ ꯊꯋꯥꯏ ꯃꯤꯄꯣꯛꯄꯤ, ꯂꯩꯃꯔꯦꯜ ꯁꯤꯗꯕꯤꯕꯨ ꯄꯥꯏꯃ ꯎꯉꯣꯏ ꯅꯨꯡꯗ ꯄꯨꯁꯤꯟꯕꯒ, ꯆꯤꯡꯉꯨ ꯅꯍꯥꯛꯁꯤꯡꯗꯒꯤ ꯂꯩꯍꯧ ꯅꯤꯡꯍꯧ ꯑꯣꯏꯔꯤꯕꯤ, ꯅꯥꯏ ꯅꯃꯨꯡꯗꯕꯕꯨ ꯄꯨꯊꯣꯛꯂꯤꯕꯤ, ꯂꯪꯂꯥ ꯍꯤꯔꯤ ꯃꯥꯄꯜ ꯑꯃꯗꯤ ꯇꯔꯦꯠ ꯊꯥꯗꯨꯅ ꯂꯥꯏꯖ ꯇꯔꯪ ꯏꯄꯥꯛ ꯑꯁꯤꯗ ꯈꯣꯡꯗꯣꯏꯕꯤꯔꯛꯂꯣ꯫" ꯃꯥꯏꯕ ꯀꯣꯔꯥꯒꯤ ꯍꯩꯁꯤꯡꯂꯕ ꯂꯥꯏꯔꯣꯟ ꯇꯤꯂꯣꯟ ꯑꯗꯨꯅ ꯃꯔꯤꯛ ꯆꯨꯝꯂꯕꯗ ꯇꯪꯗꯨ ꯂꯩꯇꯥꯅ ꯂꯩꯕ ꯉꯝꯗ꯭ꯔꯗꯨꯅ ꯃꯥꯏꯕ ꯀꯣꯔꯥꯒꯤ ꯅꯥꯛꯇ ꯊꯨꯡꯂꯔꯦ꯫ ꯏꯁꯤꯡ ꯑꯗꯨꯒꯤ ꯃꯊꯛꯇ ꯂꯥꯏꯅꯤꯡꯊꯧ ꯂꯩꯃꯔꯦꯜ ꯑꯅꯤꯒꯤ ꯊꯋꯥꯏꯃꯤ ꯑꯗꯨ ꯇꯥꯎꯗꯨꯅ ꯂꯩꯔꯤꯉꯩꯗ ꯃꯥꯏꯕ ꯀꯣꯔꯥ ꯃꯍꯥꯛꯀꯤ ꯂꯝꯍꯨꯏ ꯅꯥꯇꯠ ꯑꯗꯣ ꯍꯧꯔꯛꯂꯤ꯫ ꯃꯤꯠꯂꯨ ꯑꯅꯤ ꯑꯗꯨ ꯄꯤꯅ ꯄꯨꯡꯆꯣꯠ ꯆꯣꯠꯂꯤ꯫ ꯊꯋꯥꯏ ꯃꯤꯔꯦꯜ ꯑꯅꯤ ꯑꯗꯨꯕꯨ ꯌꯦꯡꯂꯒ ꯑꯁꯨꯝꯅ ꯍꯥꯏꯔꯛꯏ, ꯃꯥꯏꯕ ꯀꯣꯔꯥꯅ ꯂꯥꯏꯒꯤ ꯃꯔꯤ, ꯅꯣꯡꯒꯤ ꯃꯔꯤ, ꯇꯨꯈꯣꯡ ꯂꯩꯍꯧ ꯅꯣꯡꯍꯧ, ꯐꯝꯕꯤ ꯀꯥꯏꯐꯝ, ꯀꯣꯟꯊꯥ ꯌꯥꯏꯊꯥ, ꯂꯩꯍꯨꯛ ꯂꯩꯔꯥꯏ ꯆꯥꯛꯁꯪ, ꯈꯣꯏꯕꯨꯡ, ꯆꯦꯛꯀꯥꯏ, ꯃꯩꯇꯥꯟ, ꯂꯩꯆꯦꯡ, ꯀꯥꯝꯄꯣꯠ, ꯃꯤꯄꯣꯡ, ꯌꯥꯍꯤꯞ, ꯆꯥꯛꯆꯥ, ꯌꯥꯏꯑꯣꯏ, ꯀꯣꯟꯑꯣꯏ, ꯃꯌꯨꯡ, ꯃꯐꯩ, ꯄꯔꯤꯡ, ꯂꯪꯁꯥꯡ, ꯁꯥ ꯉꯥ, ꯇꯤꯟ ꯀꯥꯡ, ꯋꯥꯍꯤ, ꯅꯨꯃꯨ ꯀꯛꯆꯤꯡ, ꯈꯥꯔꯧ, ꯈꯣꯡꯂꯩ ꯂꯥꯎꯔꯤꯕ ꯄꯨꯝꯅꯃꯛꯄꯨ ꯆꯦꯡꯂꯧ ꯃꯤꯠꯌꯦꯡ ꯁꯝꯈꯩꯅꯍꯜꯂꯤꯕ ꯃꯥꯂꯦꯝ ꯁꯤꯟꯕ ꯊꯨꯡꯅ ꯇꯥꯏꯕꯪ ꯈꯨꯂꯤꯡꯕ ꯂꯥꯏꯅꯤꯡꯊꯧ ꯄꯨꯅꯦꯝꯖꯔꯤꯗꯨ ꯅꯅꯥꯏꯅ꯫ ꯃꯥꯏꯕ ꯀꯣꯔꯥꯅ ꯁꯅꯥꯃꯍꯤ ꯃꯤꯈꯩ ꯑꯗꯨ ꯁꯩꯊꯥꯕ ꯇꯥꯕ ꯃꯇꯝꯗ, ꯏꯃꯥ ꯂꯩꯃꯔꯦꯜ ꯁꯤꯗꯕꯤ, ꯌꯣꯏꯕꯨ ꯈꯣꯏꯃꯣꯝ ꯂꯥꯏꯔꯦꯝꯃ, ꯌꯣꯏꯕꯨ ꯃꯥꯒꯤ ꯃꯆꯨ ꯃꯃꯦꯟꯅ ꯀꯣꯔꯤ, ꯄꯤꯊ꯭ꯔꯥꯏ, ꯁꯦꯟ, ꯀꯣꯟ, ꯀꯣꯡꯉꯧ, ꯃꯤꯁꯤ, ꯁꯅꯥ, ꯂꯨꯄꯥ, ꯄꯣꯍꯟ, ꯇꯝꯐꯥ, ꯍꯤ ꯑꯣꯏ, ꯌꯥꯏ ꯑꯣꯏ, ꯄꯨꯝꯅꯃꯛꯀꯤ ꯃꯃꯥ ꯑꯣꯏꯔꯤꯕꯤ, ꯍꯤꯡꯆꯥꯕ ꯃꯔꯝ 100, ꯃꯨꯟꯅ ꯆꯥꯕ ꯃꯔꯝ 100, ꯇꯄꯣꯠ ꯇꯌꯥꯡ ꯁꯥꯕ, ꯇꯥꯏꯕꯪ ꯆꯤꯟꯖꯥꯛ ꯍꯥꯎꯊꯣꯏ ꯊꯨꯝꯍꯣꯏꯔꯤꯕ ꯄꯨꯝꯅꯃꯛꯄꯨ ꯅꯣꯡꯗꯝꯂꯤꯕꯤ, ꯅꯥꯗꯕ ꯅꯄꯜ ꯊꯥ, ꯁꯤꯗꯕ ꯃꯎ ꯂꯤꯡꯕꯤ, ꯏꯃꯥ ꯂꯩꯃꯔꯦꯜ ꯁꯤꯗꯕꯤꯗꯤ ꯄꯦꯟꯖꯔꯦ꯫ ꯃꯥꯏꯕ ꯀꯣꯔꯥꯒꯤ ꯃꯁꯥꯗ ꯊꯨꯞꯇꯨꯅ ꯂꯩꯔꯤꯕ ꯌꯥꯎ ꯂꯥꯕꯒꯤ ꯃꯎꯟ ꯀꯨꯞꯂꯕ ꯅꯨꯡꯗ ꯂꯣꯠꯂꯤꯕ ꯂꯝꯍꯨꯏꯒꯤ ꯇꯥꯠ ꯑꯗꯨꯗꯤ ꯁꯅꯥꯃꯍꯤ ꯃꯤꯈꯩ ꯑꯗꯨꯅ ꯄꯨꯡꯁꯨꯝ ꯁꯨꯝꯍꯠꯈ꯭ꯔꯦ꯫ ꯑꯃꯛꯄ ꯊꯃꯣꯏ, ꯄꯨꯛꯆꯦꯜ, ꯋꯥꯈꯜ ꯑꯍꯨꯝ ꯑꯗꯨꯗꯤ ꯀꯔꯤꯃꯠꯇ ꯈꯪꯈꯤꯗ꯭ꯔꯤ, ꯀꯔꯤꯃꯠꯇ ꯎꯔꯨꯗ꯭ꯔꯤ꯫ ꯑꯁꯨꯝꯅ ꯂꯥꯏꯅꯤꯡꯊꯧ ꯂꯩꯃꯔꯦꯜ ꯑꯅꯤꯅ ꯂꯥꯏꯖ ꯏꯄꯥꯛ ꯑꯗꯨꯗ ꯇꯥꯎꯗꯨꯅ ꯂꯩꯔꯤꯉꯩꯗ, ꯐꯤꯃꯨ ꯁꯦꯠꯄ ꯑꯗꯨꯅ ꯏꯟ ꯑꯃꯗꯤ ꯌꯥꯡꯀꯣꯛ ꯑꯅꯤ ꯄꯥꯏꯔꯒ ꯀꯨꯝꯄꯥꯛ ꯑꯗꯨꯗ ꯌꯥꯎꯔꯤꯕ ꯏꯁꯤꯡ ꯑꯗꯨ ꯈꯨꯝꯖꯤꯜꯂꯤ꯫ ꯑꯗꯨꯒ ꯌꯥꯡꯀꯣꯛ ꯑꯗꯨꯒꯤ ꯃꯊꯛꯇ ꯁꯝꯕꯨꯜ ꯑꯃꯅ ꯅꯝꯁꯤꯟꯗꯨꯅ ꯂꯥꯏꯅꯤꯡꯊꯧ ꯂꯩꯃꯔꯦꯜ ꯑꯅꯤꯕꯨ ꯊꯃꯥꯏꯔꯤ, ꯂꯥꯏ ꯅꯝꯁꯤꯜꯂꯤ꯫ ꯑꯗꯨꯝꯅ ꯇꯧꯔꯤꯉꯩꯗ ꯅꯨꯡꯁꯤꯇꯣꯝꯕꯤꯒꯤ ꯀꯣꯛꯊꯛꯇ ꯉꯁꯥꯏꯗꯒꯤ ꯐꯩꯖꯥ ꯁꯥꯗꯨꯅ ꯊꯝꯂꯤꯕ ꯆꯐꯨ ꯑꯗꯨ ꯊꯥꯡꯗꯔꯛꯂꯤ꯫ ꯏꯁꯥꯏꯄꯨ ꯑꯗꯨꯗ ꯏꯁꯤꯡ ꯍꯩꯖꯤꯜꯂꯤ꯫ ꯃꯗꯨꯒꯤ ꯃꯅꯨꯡꯗ ꯐꯗꯤꯕꯤ ꯐꯔꯥꯕ ꯑꯅꯤ ꯑꯗꯣ ꯍꯥꯞꯆꯤꯜꯂꯤ꯫ ꯐꯗꯤꯕꯤ ꯐꯔꯥꯕ ꯑꯅꯤ ꯑꯗꯣ ꯍꯧꯖꯤꯛꯇꯤ ꯂꯥꯏꯅꯤꯡꯊꯧ ꯑꯄꯣꯏꯕ ꯑꯣꯟꯈ꯭ꯔꯦ꯫ ꯃꯥꯏꯕ ꯀꯣꯔꯥꯒꯤ ꯍꯩꯁꯤꯡꯂꯕ ꯂꯥꯏꯊꯧ ꯇꯤꯟꯊꯧ ꯑꯗꯣ ꯎꯕꯗ ꯃꯈꯣꯏꯁꯤꯡ ꯑꯗꯨꯗꯤ ꯉꯛꯄꯅ ꯂꯣꯏꯔꯦ꯫ ꯆꯍꯤ ꯀꯌꯥꯗꯒꯤ ꯍꯣꯠꯅꯔꯛꯄ ꯑꯗꯣ ꯃꯥꯏ ꯄꯥꯛꯇ꯭ꯔꯕ ꯑꯗꯨꯗ ꯉꯁꯤꯗꯤ ꯅꯧꯍꯧꯅꯅ ꯃꯥꯏ ꯄꯥꯛꯄ ꯇꯥꯔꯤ꯫ ꯑꯁꯤ ꯈꯜꯂꯨꯕꯗ ꯍꯔꯥꯎꯕꯅ ꯃꯊꯨꯡ ꯃꯔꯥꯡ ꯍꯧꯔꯤ꯫ ꯍꯧꯖꯤꯛꯇꯤ ꯃꯈꯣꯏꯅ ꯇꯧꯕ ꯊꯕꯛꯁꯤꯡ ꯑꯗꯣ ꯀꯅꯥꯃꯠꯇ ꯌꯦꯠꯄꯤꯅꯕ ꯂꯩꯇ꯭ꯔꯤ ꯈꯜꯂꯝꯃꯤ꯫ ꯂꯥꯏꯅꯤꯡꯊꯧ ꯑꯄꯣꯏꯕ ꯑꯗꯣ ꯃꯤꯀꯧ ꯊꯥꯒꯧꯗꯅ ꯊꯋꯥꯏ ꯃꯤ ꯍꯥꯞꯄꯤꯔꯤ꯫ ꯃꯗꯨꯕꯨ ꯌꯦꯡꯅ ꯃꯥꯏꯕ ꯀꯣꯔꯥꯅ ꯍꯥꯏꯔꯛꯏ, "ꯅꯥꯄ ꯁꯦꯜꯂꯣꯏ ꯅꯤꯛꯇ ꯄꯨꯛꯅꯤꯡ ꯑꯅꯤ ꯆꯣꯏꯊꯣꯛꯇ ꯑꯄꯣꯏꯕ ꯑꯄꯣꯏꯕꯤ ꯑꯅꯤꯃꯛ ꯇꯥꯖꯧ꯫ ꯆꯠꯂꯨ, ꯅꯣꯝꯅꯨ ꯑꯣꯏꯕꯤ, ꯂꯩꯍꯥꯎꯍꯣꯏꯒꯤ ꯁꯅꯥ ꯐꯝꯕꯥꯜ ꯂꯥꯡꯂꯨꯔꯣ꯫ ꯑꯩꯅ ꯇꯧꯕ ꯊꯕꯛꯇ ꯅꯈꯣꯏꯅ ꯍꯧꯖꯤꯛꯇꯤ ꯍꯣ ꯌꯥꯔꯣ꯫ ꯅꯈꯣꯏꯒ ꯑꯩꯒ ꯑꯐꯕ ꯃꯔꯤ ꯊꯝꯁꯤ꯫ ꯂꯥꯏ ꯑꯐꯕ ꯑꯃꯠꯇ ꯅꯈꯣꯏꯒꯤ ꯏꯃꯨꯡꯗ ꯆꯪꯍꯟꯕ ꯌꯥꯔꯣꯏ꯫ ꯑꯗꯨꯒꯤꯁꯨ ꯃꯊꯛꯇ ꯃꯈꯣꯏ ꯃꯃꯥ ꯃꯆꯥꯒꯤ ꯃꯇꯦꯡ ꯄꯥꯡꯒꯗꯕ ꯃꯤ ꯑꯃꯠꯇ ꯃꯇꯦꯡ ꯄꯥꯡꯍꯟꯕ ꯌꯥꯔꯣꯏ꯫ ꯈꯪꯂꯦꯗꯅ, ꯊꯋꯥꯏ ꯃꯤ ꯂꯧꯒꯗꯕꯅꯤ꯫" ꯑꯄꯣꯏꯕ ꯑꯗꯨꯅ ꯍꯥꯏꯔꯛꯏ, "ꯍꯦ ꯇꯝꯕ ꯑꯣꯏꯕ, ꯑꯃꯥꯏ ꯆꯤꯡꯀꯣꯛ ꯑꯣꯏꯔꯤꯕ, ꯅꯪꯅ ꯑꯩꯈꯣꯏꯒꯤ ꯊꯋꯥꯏ ꯃꯤ ꯑꯁꯤ ꯍꯥꯞꯄꯤꯕꯅꯤ꯫ ꯃꯔꯝ ꯑꯁꯤ ꯂꯩꯕꯅ ꯑꯩꯈꯣꯏ ꯅꯪꯅ ꯍꯥꯏꯕ ꯊꯕꯛ ꯑꯃꯠꯇ ꯄꯥꯡꯊꯣꯛꯇꯅ ꯇꯣꯛꯂꯣꯏ꯫ ꯉꯁꯤꯗꯒꯤ ꯍꯧꯅ ꯅꯪꯒꯤ ꯊꯧꯔꯝꯅ ꯃꯄꯨꯡ ꯃꯔꯩ ꯐꯥꯗ꯭ꯔꯤ ꯐꯥꯎꯕ ꯂꯩꯍꯥꯎꯍꯣꯏꯒꯤ ꯃꯔꯥꯟ ꯌꯥꯏ ꯁꯅꯥ ꯐꯝꯕꯥꯜ ꯂꯥꯡꯂꯨꯔꯒꯦ꯫" ꯑꯁꯤ ꯍꯥꯏꯔꯝꯂꯒ ꯂꯥꯏꯅꯤꯡꯊꯧ ꯑꯄꯣꯏꯕ ꯑꯃꯗꯤ ꯂꯩꯃꯔꯦꯜ ꯑꯄꯣꯏꯕꯤ ꯑꯗꯣ ꯃꯐꯝ ꯑꯗꯨꯗꯒꯤ ꯃꯥꯡꯈ꯭ꯔꯦ꯫ ꯍꯩꯇꯣꯟꯅ, "ꯑꯣꯖꯥꯇꯅꯤ ꯃꯇꯤꯛ ꯆꯥꯕ, ꯑꯩꯒꯤ ꯑꯣꯖꯥꯒꯤꯁꯨ ꯑꯣꯖꯥ ꯇꯥꯔꯦꯍꯦ ꯑꯁꯤꯗꯤ꯫" ꯅꯤꯂꯙꯖꯅ ꯑꯃꯨꯛ ꯍꯥꯏꯔꯛꯏ, "ꯀꯨꯝꯍꯩ ꯅꯨꯡꯉꯥꯏꯔꯅꯤꯗꯣ ꯍꯧꯖꯤꯛꯇꯤ꯫ ꯃꯤꯌꯥꯝ ꯃꯃꯥꯡꯗ ꯏꯀꯥꯏ ꯐꯤꯔꯨꯛ ꯈꯨꯝꯍꯟꯈꯤꯕꯒꯤ ꯂꯃꯟ ꯊꯧꯕ ꯍꯧꯔꯒꯦꯗꯣ ꯉꯁꯤꯗꯒꯤ꯫ ꯐꯤꯃꯨ ꯁꯦꯠꯄ ꯑꯗꯨꯅ ꯈꯨꯖꯤꯟꯒꯤ ꯃꯃꯤꯁꯦ ꯉꯁꯤꯗꯒꯤ ꯗꯥꯛ ꯀꯣꯛꯄ ꯑꯣꯏꯔꯒꯦ ꯑꯣꯖꯥ ꯁꯅꯧꯇꯣꯟꯒꯤ ꯊꯧꯖꯥꯜꯗꯒꯤ꯫" ꯃꯥꯏꯕ ꯀꯣꯔꯥꯅ ꯍꯥꯏꯔꯛꯏ, "ꯀꯣꯛꯇ꯭ꯔꯗꯤꯀꯣ, ꯑꯩ ꯂꯩꯔꯤꯕꯁꯤꯗꯤ ꯅꯈꯣꯏꯒꯤꯗꯃꯛꯇꯅꯤ꯫ ꯅꯈꯣꯏꯅ ꯃꯥꯏ ꯄꯥꯛꯄꯁꯤ ꯑꯩꯒꯤꯗꯤ ꯅꯨꯡꯉꯥꯏꯗꯣꯏꯅꯤ꯫ ꯍꯧꯖꯤꯛꯇꯤ ꯂꯥꯏꯅꯤꯡꯊꯧ ꯑꯄꯣꯏꯕꯁꯨ ꯆꯠꯈ꯭ꯔꯕꯅꯤꯅ ꯀꯨꯝꯍꯩꯗꯤ ꯅꯨꯡꯉꯥꯏꯔꯅꯤ꯫ ꯌꯨꯝ ꯑꯗꯨꯒꯤ ꯑꯀꯣꯏꯕꯗ ꯂꯩꯕ ꯂꯥꯏꯔꯝ ꯇꯤꯜꯂꯝ ꯂꯣꯏꯅꯃꯛ ꯃꯍꯤ ꯃꯌꯥꯏ ꯑꯃꯨꯛ ꯅꯧꯅ ꯆꯦꯟꯕ ꯍꯧꯔꯒꯅꯤ꯫ ꯇꯤꯟꯃꯨ ꯂꯥꯏꯃꯨ ꯁꯥꯔꯣꯏ ꯉꯥꯔꯣꯏꯁꯤꯡ ꯑꯗꯨꯁꯨ ꯃꯊꯤ ꯐꯣꯡꯕ ꯉꯝꯂꯒꯅꯤ꯫" ꯐꯤꯃꯨ ꯁꯦꯠꯄ ꯑꯗꯨꯅ, "ꯍꯧꯖꯤꯛꯇꯤ ꯃꯤꯁꯨ ꯂꯥꯏꯁꯨ ꯑꯅꯤꯃꯛ ꯃꯃꯥ ꯃꯆꯥꯒꯤ ꯃꯊꯛꯇ ꯌꯦꯡꯁꯤꯟꯕ ꯍꯧꯔꯒꯅꯤ꯫ ꯁꯤꯡꯉꯝꯗꯅ ꯁꯤꯈ꯭ꯔꯕ ꯊꯋꯥꯏ ꯀꯌꯥ ꯑꯃꯁꯨ ꯍꯦꯟꯅ ꯃꯊꯤ ꯐꯣꯡꯂꯒꯅꯤ꯫" ꯅꯤꯂꯗꯖꯅ ꯑꯃꯨꯛ ꯍꯥꯏꯔꯛꯏ, "ꯄꯦꯝꯃ ꯌꯦꯜꯍꯧ ꯐꯕꯤ ꯂꯩꯍꯥꯎ ꯄꯣꯂꯣꯏ ꯌꯦꯡꯅꯕ ꯇꯥꯔꯤ꯫" ꯅꯨꯡꯁꯤꯇꯣꯝꯕꯤꯅ ꯑꯃꯨꯛ ꯍꯥꯏꯔꯛꯏ, "ꯄꯣꯂꯣꯏ ꯑꯗꯨ ꯌꯦꯡꯂꯒ ꯑꯩꯅ ꯀꯞꯁꯤꯟꯅꯕ ꯃꯤꯌꯥꯝ ꯃꯃꯥꯡꯗ ꯃꯃꯥ ꯃꯆꯥꯒꯤ ꯃꯇꯧ ꯑꯁꯤ ꯑꯣꯟꯊꯣꯛꯅꯕ ꯌꯦꯡꯕ ꯅꯨꯡꯉꯥꯏꯈꯤꯗ꯭ꯔꯦꯗ꯫" ꯑꯁꯤ ꯍꯥꯏꯗꯨꯅ ꯃꯤꯌꯥꯝ ꯃꯃꯥꯡ ꯑꯗꯨꯗ ꯍꯦꯛ ꯇꯧꯁꯤꯟꯅꯕ, "ꯄꯣꯂꯣꯏ ꯑꯗꯣ ꯊꯨꯅ ꯂꯥꯛꯍꯟꯅꯤꯡꯕꯅ ꯂꯣꯏꯔꯦꯗꯣ ꯑꯩꯗꯤ꯫" ꯃꯥꯏꯕ ꯀꯣꯔꯥꯅ, "ꯋꯥꯔꯨꯔꯅꯨ, ꯋꯥꯔꯨꯔꯅꯨ, ꯃꯗꯨꯒꯤꯁꯨ ꯃꯇꯝ ꯁꯣꯏꯗꯅ ꯂꯥꯛꯂꯒꯅꯤ, ꯏꯀꯨꯏ ꯀꯨꯏꯗꯕꯤꯗ꯫" ꯃꯈꯣꯏꯁꯤꯡ ꯑꯗꯨ ꯍꯔꯥꯎꯕꯅ ꯂꯣꯏꯔꯦ꯫ ꯂꯥꯏꯅꯤꯡꯊꯧ ꯂꯩꯃꯔꯦꯜ ꯑꯅꯤꯒꯤ ꯑꯁꯦꯡꯕ ꯃꯤꯔꯦꯜ ꯑꯗꯨꯗꯤ ꯐꯥꯖꯤꯟꯗꯨꯅ ꯊꯝꯈ꯭ꯔꯦ꯫ ꯃꯐꯝ ꯆꯥꯅ ꯀꯣꯝꯄꯥꯛ ꯑꯗꯨ ꯂꯣꯠꯁꯤꯟꯗꯨꯅ ꯊꯝꯈ꯭ꯔꯦ꯫ ꯐꯤꯃꯨ ꯁꯦꯠꯄ ꯑꯗꯨꯅ ꯏꯃꯥ ꯂꯥꯏꯔꯦꯟꯒꯤ ꯅꯤꯡꯕ ꯊꯨꯡꯂꯒꯅꯤ꯫ ꯑꯁꯣꯝꯗꯅ ꯑꯃꯨꯛ ꯀꯝꯗꯧꯔꯤ? ꯂꯩꯍꯥꯎ ꯁꯖꯤꯛ ꯉꯥꯟꯕꯤ ꯑꯃꯗꯤ ꯁꯤꯖ ꯇꯨꯝꯕꯤ ꯑꯊꯦꯡꯕ ꯑꯍꯤꯡꯒꯤ ꯃꯇꯝ ꯑꯗꯨꯗ ꯅꯤꯡꯉꯥꯏꯗꯅ ꯇꯨꯝꯂꯤ꯫ ꯃꯇꯝ ꯑꯗꯨꯗ ꯂꯥꯏꯅꯤꯡꯊꯧ ꯑꯄꯣꯏꯕ ꯑꯃꯗꯤ ꯂꯩꯃꯔꯦꯜ ꯑꯄꯣꯏꯕꯤ ꯑꯅꯤ ꯑꯗꯣ ꯁꯟꯊꯣꯡ ꯃꯄꯥ ꯂꯩꯔꯤꯕ ꯑꯗꯨꯗ ꯆꯪꯁꯤꯟꯗꯨꯅ ꯐꯝꯈ꯭ꯔꯦ꯫ ꯑꯗꯨꯝꯅ ꯐꯝꯈꯤꯗꯨꯅ ꯁꯅꯥ ꯐꯝꯕꯥꯜ ꯂꯥꯡꯈ꯭ꯔꯦ꯫ ꯑꯗꯨꯝꯅ ꯍꯦꯛ ꯐꯝꯈꯤꯕꯒ ꯂꯥꯏꯅꯤꯡꯊꯧ ꯀꯥ ꯑꯗꯨꯗ ꯇꯞꯅ ꯇꯞꯅ ꯃꯤꯔꯥꯡ ꯑꯃꯅ ꯃꯍꯨꯝ ꯁꯥꯕ ꯍꯧꯔꯛꯂꯤ꯫ ꯃꯤꯀꯨꯞ ꯈꯔꯒꯤ ꯃꯅꯨꯡꯗ ꯁꯅꯥꯃꯍꯤ ꯀꯥ ꯑꯗꯣ ꯃꯤꯔꯥꯡꯅ ꯃꯨꯁꯤꯟ ꯃꯨꯅ ꯃꯍꯨꯝ ꯁꯥꯈ꯭ꯔꯦ꯫ ꯂꯩꯍꯥꯎꯍꯣꯏꯒꯤ ꯌꯨꯝꯁꯤꯡ ꯑꯗꯨꯒꯤ ꯃꯅꯨꯡ ꯑꯗꯨꯗ ꯇꯞꯅ ꯇꯞꯅ ꯁꯨꯝ ꯆꯥꯕ ꯍꯧꯔꯛꯂꯤ꯫ ꯌꯨꯝ ꯑꯗꯨꯒꯤ ꯃꯅꯨꯡꯗ ꯅꯍꯥꯟꯉꯩꯒ ꯃꯥꯟꯅꯗꯕ ꯃꯑꯣꯡ ꯀꯌꯥ ꯑꯃꯁꯨ ꯉꯁꯤꯗꯤ ꯑꯣꯏꯈ꯭ꯔꯦ꯫ ꯑꯄꯨꯝ ꯑꯁꯥ ꯃꯅꯝ ꯑꯣꯏ ꯀꯩ ꯑꯣꯏ ꯇꯧꯕ ꯌꯦꯅꯈꯥ ꯌꯦꯡꯒꯣꯜ ꯑꯗꯨꯗ ꯅꯝꯕ ꯍꯧꯔꯛꯂꯤ꯫ ꯇꯥꯟꯊꯣꯛꯈ꯭ꯔꯕ ꯇꯤꯟꯃꯨ ꯂꯩꯃꯨ ꯐꯠꯇꯕ ꯃꯈꯩ ꯂꯩꯔꯝ ꯊꯩꯗꯣꯛꯈ꯭ꯔꯕꯁꯨ ꯍꯧꯖꯤꯛꯇꯤ ꯂꯣꯏꯅ ꯍꯟꯖꯤꯜꯂꯛꯂꯤ꯫ ꯃꯅꯤꯡ ꯃꯌꯥ ꯑꯗꯨꯗ ꯇꯝꯅꯕ ꯃꯤ ꯑꯍꯨꯝ ꯋꯥꯔꯤ ꯁꯥꯟꯅꯕꯒꯨꯝꯅ, ꯇꯤꯟꯅꯗꯨꯅ ꯂꯩꯕꯒꯨꯝꯅ ꯂꯥꯡꯕꯁꯨ ꯍꯧꯔꯛꯂꯤ꯫ ꯁꯩꯖꯤꯟ ꯁꯌꯥ ꯑꯗꯣ ꯂꯥꯏ ꯐꯠꯇꯕ ꯃꯈꯩꯗꯤ ꯃꯈꯦꯜ ꯂꯥꯡꯕ ꯍꯧꯔꯛꯂꯤ꯫ ꯇꯥꯟꯊꯣꯛꯈ꯭ꯔꯕ ꯂꯥꯏꯔꯝ ꯊꯩꯗꯣꯛꯈ꯭ꯔꯕ ꯃꯌꯥꯝꯁꯤꯡ ꯑꯗꯣ ꯍꯥꯟꯅꯒꯤ ꯃꯑꯣꯡꯗ ꯂꯩꯍꯥꯎꯍꯣꯏꯒꯤ ꯃꯅꯤꯡ ꯌꯦꯟꯗꯧ ꯍꯧꯔꯤꯕ ꯑꯗꯣꯝꯗ ꯂꯣꯏꯅꯃꯛ ꯍꯧꯖꯤꯛꯇꯤ ꯈꯨꯟꯗꯤꯟꯅꯕ ꯍꯧꯈ꯭ꯔꯦ꯫ ꯌꯦꯟꯊꯧ ꯃꯁꯥꯁꯤꯡ ꯑꯗꯨꯗ ꯇꯣꯡꯅ ꯇꯣꯡꯅ ꯂꯥꯏꯅꯤꯡꯊꯧ ꯑꯄꯣꯏꯕ ꯑꯗꯨꯅ ꯏꯪꯈꯣꯜ ꯑꯗꯨꯒꯤ ꯑꯀꯣꯏꯕꯗ ꯂꯩꯔꯤꯕ ꯇꯤꯟꯃꯨ ꯂꯩꯃꯨ ꯐꯠꯇꯕ ꯃꯌꯥꯝ ꯑꯗꯨꯒꯤ ꯂꯨꯆꯤꯡ ꯄꯨꯔꯦꯜ ꯄꯨꯀꯣꯛ ꯑꯣꯏꯔꯤ꯫ ꯂꯥꯏ ꯐꯠꯇꯕ ꯁꯥꯔꯣꯏ ꯉꯥꯔꯣꯏ ꯃꯌꯥꯝ ꯑꯗꯣ ꯂꯩꯍꯥꯎꯍꯣꯏꯒꯤ ꯌꯨꯝꯒꯤ ꯑꯀꯣꯏꯕ ꯑꯗꯨꯗ ꯁꯥꯟꯅꯗꯨꯅ ꯂꯩꯈ꯭ꯔꯦ꯫ ꯑꯍꯤꯡ ꯇꯥꯡꯂꯧ ꯂꯩꯅ ꯊꯦꯡꯖꯤꯜꯂꯛꯂꯕ ꯃꯇꯝ ꯑꯣꯏꯔꯛꯏ꯫ ꯈꯪꯍꯧꯗꯦ, ꯑꯍꯤꯡ ꯑꯗꯨꯗ ꯌꯦꯅꯈꯥꯗ ꯂꯥꯡꯂꯤꯕ ꯃꯈꯣꯏꯁꯤꯡ ꯑꯗꯣ ꯁꯖꯤꯛ ꯉꯥꯟꯕꯤ ꯐꯛꯂꯥꯡꯒ ꯇꯥꯏꯅꯔꯒ ꯇꯨꯝꯕꯅ ꯃꯈꯣꯜꯁꯤꯡ ꯑꯗꯨ ꯇꯥꯔꯨꯔꯦ꯫ ꯇꯨꯝꯂꯝꯕꯗꯒꯤ ꯃꯤꯀꯞ ꯈꯪꯊꯣꯛ ꯊꯣꯛꯂꯛꯏ꯫ ꯑꯁꯨꯛ ꯌꯥꯝꯅ ꯂꯥꯡꯕ ꯑꯁꯤꯕꯨ ꯀꯔꯥꯏꯗꯒꯤꯅꯣ ꯑꯁꯤ ꯍꯥꯏꯗꯨꯅ ꯈꯜꯂꯤ꯫ ꯃꯃꯤꯠ ꯑꯅꯤ ꯑꯗꯣ ꯇꯨꯝꯂꯨꯕꯗꯒꯤ ꯐꯛꯂꯤ ꯐꯛꯂꯤ ꯅꯣꯏꯔꯤ꯫ ꯑꯗꯨꯒ ꯐꯨꯛ ꯍꯧꯒꯠꯇꯨꯅ ꯉꯥꯏꯍꯥꯛ ꯃꯁꯥ ꯑꯗꯨ ꯇꯤꯡꯂꯤ ꯌꯥꯡꯂꯤꯡꯉꯤ꯫ ꯍꯀꯥꯝꯁꯨ ꯑꯃꯨꯔꯛ ꯑꯅꯤꯔꯛ ꯂꯥꯡꯉꯤ꯫ ꯍꯀꯥꯝ ꯆꯟꯗꯨꯅ ꯉꯥꯏꯍꯥꯛꯇꯤ ꯐꯝꯃꯤ꯫ ꯑꯊꯦꯡꯕ ꯑꯍꯤꯡ ꯑꯁꯤꯗ ꯑꯁꯨꯛ ꯌꯥꯝꯅ ꯂꯥꯡꯉꯤꯕ ꯑꯁꯤꯕꯨ ꯑꯁꯤ ꯍꯥꯏꯗꯨꯅ ꯈꯜꯂꯤ꯫ ꯌꯦꯅꯈꯥ ꯌꯦꯡꯒꯣꯟ ꯑꯗꯨꯗ ꯃꯤ ꯄꯨꯟꯕꯗꯧꯅ ꯖꯨꯔꯨ ꯖꯨꯔꯨ ꯑꯅꯤ ꯄꯨꯜꯂ ꯉꯥꯡꯅ, ꯑꯍꯨꯝ ꯄꯨꯜꯂ ꯇꯤꯟꯅ ꯇꯧꯕꯗꯧꯅ ꯐꯥꯎꯔꯛꯏ꯫ ꯀꯥꯡꯈꯜꯒꯤ ꯋꯥꯡꯃꯗ ꯊꯥꯜꯂꯤꯕ ꯊꯥꯎꯃꯩ ꯑꯗꯨꯗ ꯌꯦꯡꯊꯣꯛꯂꯨꯏ꯫ ꯃꯨꯁꯤ ꯃꯨꯁꯤ ꯊꯥꯟꯕ ꯎꯔꯝꯃꯤ꯫ ꯂꯩꯍꯥꯎꯅ ꯃꯇꯥꯏꯗ ꯊꯪꯉꯤ꯫ ꯃꯇꯝ ꯑꯗꯨꯗ ꯃꯆꯦ ꯂꯩꯍꯥꯎꯕꯨ ꯍꯧꯗꯣꯛꯁꯤꯔꯥ ꯈꯜꯂꯝꯃꯤ꯫ ꯑꯗꯨꯕꯨ ꯅꯤꯡꯉꯥꯏꯗꯅ ꯇꯨꯝꯕ ꯑꯗꯨꯗ ꯍꯧꯗꯣꯛꯂꯔꯣꯏꯒꯦ ꯂꯦꯞꯂꯤ꯫ ꯈꯨꯌꯥ ꯑꯗꯨꯗ ꯃꯈꯣꯜ ꯊꯣꯛꯇ ꯃꯁꯥ ꯑꯗꯨ ꯂꯦꯡꯉꯤ꯫ ꯑꯗꯨꯒ ꯀꯥꯡꯈꯜ ꯑꯗꯨ ꯍꯥꯏꯗꯣꯛꯇꯨꯅ ꯀꯨꯝꯊꯒꯦ ꯇꯧꯏ꯫ ꯃꯍꯥꯛꯅ ꯀꯨꯝꯊꯒꯦ ꯈꯜꯂꯤꯕ ꯑꯁꯤ ꯑꯇꯩ ꯀꯔꯤꯒꯤꯁꯨ ꯅꯠꯇꯦ, ꯂꯥꯡꯉꯤꯕ ꯑꯗꯣ ꯀꯔꯣꯝꯗꯅꯣ ꯈꯪꯅꯤꯡꯕꯅꯤ꯫ ꯐꯃꯨꯡ ꯑꯗꯨꯗꯒꯤ ꯇꯞꯅ ꯃꯈꯣꯡ ꯌꯦꯠ ꯊꯪꯕ ꯑꯗꯣ ꯊꯥꯡꯊꯕꯗ ꯉꯥꯏꯔꯤ꯫ ꯃꯈꯣꯡ ꯑꯗꯨꯗ ꯀꯅꯥꯒꯨꯝꯕ ꯃꯈꯨꯠ ꯖꯧ ꯖꯧ ꯂꯥꯎꯕ ꯃꯇꯨ ꯆꯣꯝꯕꯗꯧꯅ ꯇꯧꯕ ꯑꯃꯅ ꯇꯥꯞ ꯂꯥꯎꯅ ꯄꯥꯏꯔꯛꯏ꯫ ꯁꯖꯤꯛ ꯉꯥꯟꯕꯤ ꯃꯈꯣꯡ ꯑꯗꯨ ꯈꯪꯊꯥꯡ ꯊꯥꯡꯒꯠꯂꯤ꯫ ꯃꯁꯥ ꯑꯗꯨ ꯈꯪꯄ꯭ꯔꯦꯛ ꯈꯪꯉꯤ ꯑꯃꯗꯤ ꯇꯨ ꯈ꯭ꯌꯥꯎ ꯈ꯭ꯌꯥꯎ ꯆꯨꯡꯕ ꯍꯧꯔꯛꯂꯤ꯫ ꯃꯁꯥ ꯑꯗꯨ ꯉꯥꯏꯍꯥꯛꯇꯤ ꯀꯩꯅꯣ ꯍꯥꯏꯐꯝ ꯈꯪꯗꯦ꯫ ꯂꯝꯁꯥꯡ ꯆꯠꯂꯨꯕꯒꯤ ꯂꯝꯖꯦꯟ ꯆꯦꯜꯂꯨꯕꯗꯧꯅ ꯃꯁꯥ ꯑꯗꯨ ꯁꯣꯔ ꯊꯕꯦꯠ ꯊꯕꯦꯠ ꯍꯣꯟꯕ ꯍꯧꯔꯛꯂꯤ꯫ ꯁꯖꯤꯛ ꯉꯥꯟꯕꯤꯅ, "ꯃꯪꯂ ꯇꯥꯏꯕꯪꯂ ꯍꯧꯖꯤꯛꯀꯤꯗꯨꯕꯣ? ꯀꯩꯅꯣ, ꯆꯥꯅꯃꯛꯀꯤ ꯑꯩꯒꯤ ꯋꯥꯈꯜꯅꯔ? ꯇꯨꯝꯂꯨꯕ ꯑꯗꯨꯅ ꯃꯑꯣꯟ ꯃꯑꯣꯟ ꯈꯜꯂꯨꯔꯤꯕ ꯍꯥꯏꯕꯗꯨꯔ? ꯑꯩꯅ ꯍꯧꯖꯤꯛ ꯇꯨ ꯆꯨꯡꯈꯤꯕ ꯑꯗꯨꯅ ꯀꯔꯤ? ꯑꯁꯦꯡꯕ ꯑꯆꯨꯝꯕ ꯑꯁꯤꯗꯗꯤ ꯑꯩ ꯈꯪꯂꯒꯦ꯫ ꯑꯩ ꯑꯃꯨꯛꯀ ꯍꯟꯅ ꯀꯨꯝꯊꯔꯒ ꯌꯦꯡꯒꯦ꯫ ꯍꯟꯗꯛ ꯃꯨꯛꯀ ꯇꯧꯔꯛꯂꯕꯗꯤ ꯁꯣꯏꯗ꯭ꯔꯦ꯫" ꯁꯖꯤꯛ ꯉꯥꯟꯕꯤ ꯀꯥꯡꯈꯜ ꯑꯗꯨ ꯍꯥꯏꯗꯣꯔꯛꯂꯤ꯫ ꯑꯗꯨꯒ ꯑꯃꯨꯛ ꯃꯈꯣꯡ ꯌꯦꯠ ꯊꯪꯕ ꯑꯗꯨ ꯊꯥꯡꯗꯣꯔꯛꯏ꯫ ꯑꯗꯨꯕꯨ ꯍꯟꯗꯛꯃꯨꯛꯇꯤ ꯀꯔꯤꯃꯠꯇ ꯇꯧꯔꯛꯈꯤꯗ꯭ꯔꯤ꯫ ꯁꯖꯤꯛ ꯉꯥꯟꯕꯤ ꯂꯩꯍꯥꯎꯒꯤ ꯀꯥ ꯑꯗꯨꯗꯒꯤ ꯊꯣꯔꯛꯀꯦ ꯍꯥꯏꯗꯨꯅ ꯍꯦꯛ ꯇꯧꯕꯒ, ꯃꯨꯁꯨꯛ ꯃꯨꯕ ꯃꯃꯤ ꯁꯥꯃꯤ ꯑꯃ ꯂꯦꯡ ꯂꯦꯡ ꯂꯝꯌꯥꯏ ꯑꯗꯨꯗ ꯆꯠꯄꯒꯨꯝꯅ ꯎꯔꯛꯏ꯫ ꯃꯨꯁꯨꯛ ꯃꯨꯕ ꯃꯃꯤ ꯑꯗꯣ ꯂꯦꯡ ꯂꯦꯡ ꯆꯠꯂꯤꯕ ꯑꯗꯣ ꯂꯝꯌꯥꯏ ꯑꯗꯨꯒꯤ ꯑꯀꯣꯏꯕ ꯑꯗꯨꯗ ꯐꯝꯆꯠ ꯆꯠꯄꯗꯧꯅ ꯎꯔꯛꯏ꯫ ꯁꯖꯤꯛ ꯉꯥꯟꯕꯤ ꯃꯃꯤꯠ ꯑꯅꯤ ꯑꯗꯣ ꯁꯨꯔꯨ ꯁꯨꯔꯨ ꯅꯣꯏꯗꯨꯅ ꯂꯩ꯫ ꯑꯗꯨꯕꯨ ꯋꯥꯗꯤ ꯑꯃꯠꯇ ꯉꯥꯡꯗꯦ꯫ ꯑꯃꯨꯕ ꯑꯗꯣ ꯂꯦꯡ ꯂꯦꯡ ꯆꯠꯂꯤꯕ ꯑꯗꯣ ꯃꯨꯟꯅ ꯑꯗꯨꯃꯛ ꯌꯦꯡꯗꯨꯅ ꯂꯩ꯫ ꯃꯆꯤꯜꯗ ꯁꯣꯜꯂꯤ꯫ "ꯀꯩꯅꯣ ꯁꯤꯕꯣ? ꯑꯃꯨꯕ ꯑꯃ ꯏꯀꯣꯏ ꯀꯣꯏꯅ ꯂꯝꯌꯥꯏ ꯑꯁꯤꯗ ꯂꯦꯡ ꯂꯦꯡ ꯆꯠꯂꯤꯕ ꯑꯁꯤꯕꯣ? ꯀꯔꯤꯅꯣ ꯉꯁꯤꯕꯣ ꯑꯃꯨꯛꯇ ꯊꯦꯡꯅꯗ꯭ꯔꯤꯕ ꯃꯇꯧ ꯉꯥꯛꯇ?" ꯁꯖꯤꯛ ꯉꯥꯟꯕꯤ ꯅꯥꯛꯊꯥꯗ ꯂꯩꯔꯤꯕ ꯊꯥꯎꯃꯩ ꯑꯗꯨ ꯄꯥꯏꯈꯠꯂꯤ꯫ ꯑꯗꯨꯒ ꯅꯛꯁꯤꯜꯅ ꯊꯥꯎꯃꯩ ꯑꯗꯨꯒꯤ ꯃꯉꯥꯜ ꯑꯗꯨ ꯑꯃꯨꯕ ꯑꯗꯨꯗ ꯂꯩꯔꯤꯕ ꯃꯥꯏꯀꯩ ꯑꯗꯣꯝꯗ ꯊꯥꯡꯖꯤꯟꯗꯨꯅ ꯌꯦꯡꯉꯤ꯫ ꯂꯩꯍꯥꯎꯍꯣꯏ ꯀꯥ ꯑꯗꯨꯗꯒꯤ ꯂꯝꯌꯥꯏ ꯇꯥꯅ ꯊꯣꯛꯂꯛꯏ꯫ ꯌꯥꯝꯅ ꯄꯪꯂꯥꯞꯇꯤ ꯂꯥꯞꯇꯦ꯫ ꯊꯥꯎꯃꯩꯒꯤ ꯃꯉꯥꯜ ꯑꯗꯨꯒꯤ ꯅꯛꯁꯤꯜꯂꯛꯂꯤ꯫ ꯍꯧꯖꯤꯛꯇꯤ ꯑꯃꯨꯕ ꯑꯗꯣ ꯈꯔ ꯈꯔ ꯊꯥꯎꯃꯩꯒꯤ ꯃꯉꯥꯜ ꯑꯗꯨꯗ ꯃꯌꯦꯛ ꯁꯦꯡꯕ ꯍꯧꯔꯛꯂꯤ꯫ ꯍꯅꯨꯕꯤ ꯄꯣꯛꯅ ꯄꯨꯡꯉꯧ ꯉꯧꯔꯕꯤ ꯑꯃ ꯂꯝꯌꯥꯏ ꯑꯗꯨꯗ ꯎꯔꯨ ꯎꯔꯨ ꯇꯥꯁꯤꯟꯗꯨꯅ ꯏꯀꯣꯏ ꯀꯣꯏꯅ ꯋꯥꯏ ꯇꯩꯔꯒ ꯂꯩꯔꯤꯕ ꯑꯗꯣ ꯎꯔꯤ꯫ ꯃꯈꯨꯠ ꯑꯗꯨꯗ ꯅꯨꯔꯥ ꯑꯃ ꯄꯥꯏ꯫ ꯅꯥꯀꯜꯗꯅ ꯅꯨꯔꯥ ꯆꯐꯨ ꯑꯃ ꯊꯝꯂꯒ꯫ ꯁꯖꯤꯛ ꯉꯥꯟꯕꯤ ꯋꯥꯈꯜ ꯈꯪꯂꯥꯛ ꯂꯥꯛꯏ꯫ ꯉꯁꯥꯏ ꯃꯥꯅ ꯆꯥꯛꯈꯨꯝ ꯋꯥꯏ ꯇꯩꯒꯦ ꯇꯧꯕꯗ ꯊꯤꯕ ꯐꯪꯈꯤꯗ꯭ꯔꯕ ꯃꯅꯤꯡꯂꯣꯝꯗ ꯊꯝꯕ ꯅꯨꯔꯥ ꯆꯐꯨ ꯑꯗꯨꯅꯤ꯫ ꯍꯅꯨꯕꯤ ꯑꯗꯨ ꯌꯥꯝꯅ ꯋꯥꯅ ꯁꯣꯔ ꯊꯕꯦꯠ ꯊꯕꯦꯠ ꯍꯣꯟꯗꯨꯅ ꯂꯝꯌꯥꯏ ꯑꯗꯨꯗ ꯏꯀꯣꯏ ꯀꯣꯏꯅ ꯋꯥꯏ ꯇꯩꯔꯤ꯫ ꯃꯁꯝ ꯃꯅꯥ ꯑꯗꯨꯅ ꯏꯐꯥ ꯐꯥꯏ, ꯄꯣꯛꯅꯗꯤ ꯄꯨꯡꯉꯧ ꯉꯧꯏ, ꯁꯝꯂꯥꯡ ꯑꯗꯨ ꯏꯆꯥꯏ ꯆꯥꯏ, ꯋꯥꯏ ꯇꯩꯔꯤ꯫ ꯃꯗꯨ ꯎꯔꯕꯗ ꯁꯖꯤꯛ ꯉꯥꯟꯕꯤꯒꯤ ꯃꯁꯥ ꯑꯗꯨ ꯊꯛ ꯊꯛ ꯅꯤꯛꯄ ꯍꯧꯔꯛꯂꯤ꯫ ꯋꯥ ꯉꯥꯡꯕꯁꯨ ꯊꯣꯛꯈꯤꯗ꯭ꯔꯦ꯫ ꯃꯆꯤꯜꯗ, "ꯏꯆꯦ ꯂꯩꯍꯥꯎ, ꯑꯁꯤꯗ ꯀꯅꯥꯅꯣꯃ ꯂꯩꯔꯦ" ꯑꯁꯤ ꯍꯥꯏꯗꯨꯅ ꯍꯥꯏꯒꯦꯗꯤ ꯇꯧꯖꯕꯅꯤ, ꯑꯗꯨꯕꯨ ꯆꯤꯝꯕꯥꯜ ꯀꯥꯡꯊꯣꯛꯄ ꯉꯝꯈꯤꯗ꯭ꯔꯦ꯫ ꯑꯗꯨꯃꯛ ꯁꯛꯇꯝ ꯑꯗꯨꯅ ꯅꯝꯍꯠꯈ꯭ꯔꯦ꯫ ꯁꯖꯤꯛ ꯉꯥꯟꯕꯤ ꯂꯋꯥꯏ ꯂꯨꯇꯣꯟ ꯑꯗꯣ ꯆꯞ ꯆꯞ ꯌꯨꯡꯉꯤ꯫ ꯃꯃꯥꯕꯣꯛꯅ ꯂꯤꯕ ꯂꯥꯏꯔꯦꯟꯒꯤ ꯋꯥꯔꯤꯁꯤꯡ ꯑꯗꯣ ꯈꯨꯗꯛ ꯑꯗꯨꯗ ꯀꯔꯥꯏꯗꯒꯤꯅꯣ ꯈꯪꯗꯦ, ꯇꯞꯅ ꯇꯞꯅ ꯅꯤꯡꯁꯤꯡꯕ ꯍꯧꯔꯛꯏ꯫ ꯋꯥꯈꯜꯗ ꯈꯜꯂꯤ, "ꯉꯁꯤ ꯅꯨꯔꯥ ꯆꯐꯨ ꯄꯥꯏꯗꯨꯅ ꯂꯝꯌꯥꯏ ꯑꯁꯤꯗ ꯋꯥꯏ ꯇꯩꯔꯤꯕ ꯑꯁꯤ ꯂꯥꯏꯔꯦꯜꯂꯥ?" ꯄꯣꯛꯅ ꯄꯨꯡꯉꯧ ꯉꯧꯔꯕꯤ ꯍꯅꯨꯕꯤ ꯑꯗꯣ ꯋꯥꯏ ꯇꯩꯔꯝꯂꯒ ꯐꯨꯛ ꯂꯥꯎꯅ ꯍꯧꯒꯠꯂꯛꯏ꯫ ꯃꯈꯨꯠ ꯑꯗꯨꯗ ꯅꯨꯔꯥ ꯆꯐꯨ ꯑꯗꯨ ꯄꯥꯏ ꯆꯥꯛꯈꯨꯝꯂꯣꯝꯗ ꯑꯃꯨꯛ ꯆꯪꯈ꯭ꯔꯦ꯫ ꯑꯗꯨꯒ ꯃꯅꯤꯡ ꯊꯣꯡ ꯑꯗꯣ ꯇꯞꯅ ꯍꯥꯡꯗꯣꯛꯇꯨꯅ ꯍꯅꯨꯕꯤ ꯑꯗꯣ ꯃꯄꯥꯟꯂꯣꯝꯗ ꯊꯣꯛꯈ꯭ꯔꯦ꯫ ꯁꯖꯤꯛꯉꯥꯟꯕꯤ ꯃꯁꯥ ꯑꯗꯨ ꯍꯨꯃꯥꯡꯅ ꯄꯨꯡꯆꯣꯠ ꯆꯣꯠꯂꯤ꯫ ꯆꯠꯁꯤ ꯀꯗꯥꯏ, ꯍꯟꯗꯣꯛꯁꯤ ꯀꯗꯥꯏ, ꯃꯍꯥꯛꯀꯤ ꯈꯣꯡꯐꯝ ꯑꯗꯣ ꯇꯧꯐꯝ ꯈꯪꯗꯦ꯫ ꯃꯆꯦ ꯂꯩꯍꯥꯎꯒꯤ ꯀꯥꯗ ꯑꯃꯨꯛ ꯆꯪꯁꯤꯟꯗꯨꯅ ꯂꯩꯍꯥꯎꯕꯨ ꯍꯧꯗꯣꯛꯁꯤꯔꯥ ꯃꯈꯜꯂꯤ꯫ ꯑꯗꯨꯕꯨ ꯃꯗꯨꯁꯨ ꯃꯍꯥꯛꯇꯤ ꯉꯝꯂꯝꯗꯦ꯫ ꯑꯃꯨꯛꯁꯨ ꯃꯍꯥꯛ ꯆꯥꯛꯈꯨꯝꯂꯣꯝꯗ ꯆꯪꯗꯨꯅ ꯍꯅꯨꯕꯤ ꯑꯗꯨꯅ ꯃꯅꯤꯡ ꯊꯣꯡꯗ ꯍꯥꯡꯗꯣꯛꯇꯨꯅ ꯊꯣꯛꯂꯤꯕ꯭ꯔꯥ ꯑꯁꯤ ꯍꯥꯏꯗꯨꯅꯁꯨ ꯌꯦꯡꯅꯤꯡꯉꯝꯃꯤ꯫ ꯋꯥꯈꯜ ꯑꯅꯤꯃꯛꯇꯨ ꯑꯃꯨꯛꯇꯗ ꯅꯤꯡꯖꯤꯡ ꯃꯥꯡꯖꯤꯡ ꯇꯧꯔꯛꯏ꯫ ꯀꯤꯔꯕꯁꯨ ꯀꯤꯅ ꯃꯍꯥꯛ ꯃꯃꯤꯠ ꯑꯗꯨꯅꯗꯤ ꯌꯦꯡꯅꯤꯡꯂꯝꯃꯤ, ꯆꯥꯛꯈꯨꯝ ꯑꯗꯨꯗ ꯀꯔꯤ ꯇꯧꯔꯤꯕꯅꯣ ꯍꯥꯏꯕ꯫ ꯁꯖꯤꯛꯉꯥꯟꯕꯤꯅ, "ꯑꯩꯒꯤ ꯋꯥꯈꯜ ꯑꯁꯤꯒ ꯄꯨꯛꯅꯤꯡ ꯑꯁꯤꯒ ꯑꯅꯤ ꯑꯁꯤꯒꯤ ꯇꯣꯉꯥꯟ ꯇꯣꯉꯥꯟꯕ ꯐꯤꯔꯦꯞ꯫ ꯑꯩ ꯑꯆꯨꯝꯕ ꯑꯃꯗꯤ ꯈꯪꯅꯤꯡꯏ, ꯈꯪꯕꯁꯨ ꯃꯊꯧ ꯇꯥꯏ꯫ ꯃꯪꯂꯝꯆꯠꯇ ꯏꯃꯨꯡ ꯑꯁꯤꯗ ꯑꯋꯥ ꯑꯅꯥ ꯀꯌꯥ ꯑꯃ ꯇꯥꯈꯤꯕꯒꯤ ꯊꯧꯗꯣꯛꯁꯤꯡꯁꯨ ꯏꯃꯥꯅ ꯂꯤꯕꯗꯒꯤ ꯑꯩꯁꯨ ꯈꯪꯏ꯫ ꯉꯁꯤꯒꯤ ꯊꯧꯗꯣꯛ ꯑꯁꯤꯁꯨ ꯃꯪꯂꯝꯆꯠꯀꯤ ꯑꯗꯨꯝꯅ ꯇꯧꯒꯗꯧꯔꯤꯕ꯭ꯔꯥ? ꯑꯩ ꯀꯩꯗꯧꯒꯅꯤ? ꯑꯃꯨꯛ ꯍꯟꯅ ꯑꯩ ꯏꯃꯨꯡ ꯑꯁꯤꯒꯤ ꯃꯤꯑꯣꯏ ꯑꯃꯠꯇꯗ ꯑꯋꯥꯕ ꯇꯥꯕꯗꯤ ꯌꯦꯡꯅꯤꯡꯗ꯭ꯔꯦ ꯏꯃꯤꯠ ꯑꯁꯤꯅ꯫ ꯏꯆꯦ ꯂꯩꯍꯥꯎꯒꯤ ꯑꯃꯗꯤ ꯏꯃꯥꯕꯣꯛꯀꯤ ꯃꯇꯦꯡ ꯄꯥꯡꯒꯦ ꯂꯥꯛꯄꯅꯤ꯫ ꯑꯩ ꯈꯨꯠꯇ ꯊꯥꯎꯃꯩꯁꯨ ꯌꯥꯎꯔꯤ꯫ ꯊꯥꯎꯃꯩ ꯌꯥꯎꯔꯤꯕ ꯑꯁꯤꯕꯨ ꯂꯥꯏ ꯆꯪꯒꯗ꯭ꯔꯅꯤ? ꯌꯦꯡꯕ ꯇꯥꯔꯦ ꯀꯩꯗꯧꯔꯛꯄꯅꯣ ꯍꯥꯏꯕꯗꯣ꯫" ꯃꯇꯝ ꯑꯗꯨꯗ ꯃꯍꯥꯛ ꯋꯥꯈꯜ ꯃꯌꯥꯝ ꯑꯃ ꯈꯜꯂꯕ ꯇꯨꯡꯗ ꯆꯥꯛꯈꯨꯝꯂꯣꯝ ꯑꯗꯨꯗ ꯀꯩꯗꯧꯔꯤꯕꯅꯣ ꯍꯥꯏꯕꯗꯣ ꯈꯪꯗꯗꯤ ꯈꯪꯗꯣꯛꯂꯒꯦ ꯑꯁꯤ ꯅꯤꯡꯂꯗꯨꯅ ꯊꯥꯎꯃꯩ ꯑꯗꯨ ꯄꯥꯏꯅ ꯄꯥꯏꯅ ꯆꯥꯛꯈꯨꯝꯂꯣꯝꯗ ꯂꯥꯛꯑꯝꯃꯤ꯫ ꯆꯠꯅ ꯆꯠꯅ ꯆꯥꯛꯈꯨꯝ ꯌꯧꯔꯛꯂꯦ꯫ ꯆꯥꯛꯈꯨꯝ ꯑꯗꯨꯒꯤ ꯑꯀꯣꯏꯕꯗ ꯀꯣꯏꯌꯦꯡ ꯌꯦꯡꯉꯤ꯫ ꯉꯁꯥꯏ ꯊꯣꯡ ꯍꯥꯡꯗꯣꯛꯈꯤꯕꯒꯤ ꯃꯈꯣꯜ ꯇꯥꯈꯤꯕ ꯑꯗꯣ ꯆꯥꯅꯥꯅ ꯆꯥꯛꯈꯨꯝꯒꯤ ꯃꯅꯤꯡ ꯊꯣꯡ ꯑꯗꯣ ꯁꯦꯕꯥꯛ ꯐꯥꯛꯇꯨꯅ ꯍꯥꯡꯗꯣꯛꯇꯨꯅ ꯂꯩꯔꯝꯕ ꯑꯗꯨ ꯊꯦꯡꯅꯔꯤ꯫ ꯃꯄꯥꯜꯗꯒꯤ ꯁꯤꯠꯆꯤꯜꯂꯛꯄ ꯑꯏꯪꯕ ꯅꯨꯡꯁꯤꯠ ꯑꯗꯨꯅ ꯁꯖꯤꯛ ꯉꯥꯟꯕꯤꯒꯤ ꯃꯁꯥꯗ ꯌꯩꯔꯔꯤ꯫ ꯅꯨꯡꯁꯤꯠ ꯑꯏꯪꯕ ꯑꯗꯨꯅ ꯃꯁꯥꯗ ꯌꯩꯕ ꯑꯗꯨꯗ ꯁꯔꯨ ꯐꯪꯅ ꯆꯤꯛꯄꯗꯧꯅ ꯃꯁꯥ ꯑꯗꯨ ꯆꯤꯛ ꯆꯤꯛ ꯂꯥꯎꯕ ꯐꯥꯎꯕ ꯍꯧꯔꯛꯏ꯫ ꯁꯖꯤꯛ ꯉꯥꯟꯕꯤ ꯊꯣꯡ ꯑꯗꯨ ꯆꯥꯟꯅꯅ ꯍꯥꯡꯗꯣꯛꯇꯨꯅ ꯂꯩꯕ ꯑꯗꯨ ꯎꯔꯨꯕ ꯑꯗꯨꯗ ꯃꯍꯥꯛꯁꯨ ꯈꯪꯂꯤ, ꯉꯁꯤꯗꯤ ꯃꯍꯥꯛꯅ ꯎꯔꯤꯕ ꯊꯧꯗꯣꯛꯁꯤꯡ ꯑꯁꯤ ꯃꯪ ꯅꯠꯇꯦ, ꯇꯥꯏꯕꯪꯅꯤ ꯍꯥꯏꯕ, ꯇꯁꯦꯡ ꯇꯁꯦꯡꯅ ꯊꯣꯛꯄ ꯇꯥꯏꯕꯪ ꯑꯃꯒꯤ ꯊꯧꯗꯣꯛꯅꯤ꯫ ꯁꯖꯤꯛ ꯉꯥꯟꯕꯤꯒꯤ ꯃꯁꯥ ꯑꯗꯨ ꯍꯨꯃꯥꯡ ꯀꯥꯡꯕ ꯍꯦꯟꯒꯠꯂꯛꯏ꯫ ꯃꯤꯍꯨꯜ ꯑꯗꯨꯁꯨ ꯈꯣꯡꯖꯤꯟ ꯌꯥꯡꯕ ꯍꯦꯟꯒꯠꯂꯛꯏ꯫ ꯆꯥꯟꯅꯅ ꯍꯟꯗꯛꯇꯤ ꯀꯤꯔꯦ꯫ ꯅꯨꯡꯁꯤꯠ ꯑꯗꯨꯒꯤ ꯁꯥꯎꯝꯅ ꯉꯥꯔꯨꯕꯥꯛ ꯊꯝꯂꯤꯕ ꯁꯒꯥꯏ ꯑꯗꯣ ꯊꯣꯛ ꯊꯣꯛ ꯂꯦꯡꯉꯤ꯫ ꯃꯗꯨ ꯎꯕꯗ ꯍꯦꯟꯅ ꯃꯁꯥ ꯑꯗꯣ ꯀꯤꯊꯤ ꯀꯤꯔꯨꯝ ꯇꯧꯕ ꯐꯥꯎꯕ ꯍꯦꯟꯒꯠꯂꯛꯏ꯫ ꯃꯈꯣꯡ ꯑꯗꯨ ꯇꯞꯅ ꯇꯞꯅ ꯊꯥꯡꯕ ꯍꯧꯔꯛꯂꯤ꯫ ꯆꯞ ꯂꯦꯞꯂꯝꯕꯗꯒꯤ ꯍꯥꯏꯐꯦꯠ ꯃꯤꯠꯆꯤ ꯑꯗꯨꯅ ꯆꯦꯡꯐꯨ ꯂꯩꯕ ꯑꯗꯣꯝꯗ ꯌꯦꯡꯊꯣꯛꯂꯨꯕꯗ, ꯆꯦꯡꯐꯨ ꯑꯗꯨꯒꯤ ꯃꯔꯨꯝꯗ ꯃꯨꯁꯨꯛ ꯃꯨꯕ ꯑꯃ ꯈꯨꯔꯨ ꯈꯨꯗ ꯀꯨꯟꯗꯨꯅ ꯂꯩꯕ ꯑꯗꯣ ꯎꯔꯛꯂꯤ꯫ ꯁꯖꯤꯛ ꯉꯥꯟꯕꯤ ꯈꯣꯡꯊꯥꯡ ꯑꯗꯨ ꯊꯥꯡꯕ ꯍꯧꯕꯗ ꯃꯉꯥꯏꯔꯤ꯫ ꯑꯗꯨꯕꯨ ꯑꯃꯨꯛ ꯆꯞ ꯂꯦꯞꯈ꯭ꯔꯦ, ꯇꯨꯃꯤꯟꯅ ꯂꯩꯈ꯭ꯔꯦ꯫ ꯊꯧꯃꯩ ꯑꯗꯨ ꯅꯛꯁꯤꯟꯅ ꯆꯦꯡꯐꯨ ꯂꯩꯔꯤꯕ ꯑꯗꯣꯝꯗ ꯑꯃꯨꯛ ꯊꯥꯡꯖꯤꯟꯗꯨꯅ ꯌꯦꯡꯉꯤ꯫ ꯃꯨꯁꯨꯛ ꯃꯨꯕ ꯑꯃ ꯆꯦꯡꯐꯨ ꯃꯔꯨꯝ ꯑꯗꯨꯗ ꯃꯀꯣꯛ ꯅꯣꯟꯊꯗꯨꯅ ꯂꯩꯕ ꯑꯗꯣ, ꯈꯨꯔꯨ ꯈꯨꯗ ꯀꯨꯜꯂꯒ ꯂꯩꯕ ꯑꯗꯣ ꯎꯔꯤ꯫ ꯁꯖꯤꯛ ꯉꯥꯟꯕꯤ ꯋꯥꯈꯜꯗ ꯈꯜꯂꯤ, "ꯍꯟꯗꯛ ꯑꯃꯨꯛ ꯎꯔꯤꯕꯁꯤꯅ ꯀꯔꯤꯅꯣ? ꯂꯣꯏꯕ ꯅꯥꯏꯗ꯭ꯔꯕ ꯑꯀꯤꯕꯒꯤ ꯁꯛꯂꯣꯟ ꯀꯌꯥꯁꯤ ꯏꯃꯨꯡꯁꯤ ꯇꯝꯅꯔꯤ꯫" ꯂꯥꯏ ꯐꯠꯇꯕ ꯆꯪꯂꯦ ꯍꯥꯏꯕ ꯃꯍꯥꯛꯁꯨ ꯈꯪꯂꯤ꯫ ꯍꯧꯖꯤꯛꯇꯤ ꯁꯖꯤꯛ ꯉꯥꯟꯕꯤꯅ, "ꯀꯅꯥꯅꯣ ꯆꯦꯡꯐꯨꯒꯤ ꯃꯔꯨꯝ ꯑꯗꯨꯗ ꯈꯨꯔꯨ ꯈꯨꯗ ꯀꯨꯟꯗꯨꯅ ꯇꯨꯃꯤꯟꯅ ꯇꯥꯁꯤꯟꯗꯨꯅ ꯂꯩꯔꯤꯕ ꯑꯁꯤꯕꯣ? ꯍꯥꯏꯌꯣ, ꯅꯆꯤꯟ ꯄꯥꯟꯗ꯭ꯔꯣ?" ꯁꯖꯤꯛ ꯉꯥꯟꯕꯤ ꯃꯈꯨꯠ ꯑꯗꯨꯗ ꯊꯧꯃꯩ ꯑꯗꯨ ꯄꯥꯏ, ꯆꯦꯡꯐꯨ ꯂꯩꯔꯤꯕ ꯃꯥꯏꯀꯩ ꯑꯗꯣꯝꯗ ꯇꯞꯅ ꯇꯞꯅ ꯆꯪꯁꯤꯟꯕ ꯍꯧꯔꯛꯏ꯫ "ꯀꯅꯥꯅꯣ ꯑꯗꯨꯗ ꯂꯩꯔꯤꯗꯣ?" ꯑꯗꯨꯝꯅ ꯍꯥꯏꯗꯨꯅ ꯍꯦꯛ ꯆꯪꯁꯤꯟꯕꯒ ꯀꯨꯟꯗꯨꯅ ꯂꯩꯕ ꯃꯨꯁꯨꯛ ꯃꯨꯕ ꯑꯗꯣ ꯁꯦꯛꯄꯤ ꯑꯆꯧꯕ ꯑꯃ ꯑꯣꯟꯗꯨꯅ ꯆꯥꯛꯈꯨꯝ ꯑꯗꯨꯒꯤ ꯃꯅꯤꯡ ꯊꯣꯡ ꯍꯥꯡꯗꯣꯛꯂꯤꯕ ꯑꯗꯨꯗ ꯄꯥꯏꯊꯣꯛꯈ꯭ꯔꯦ꯫ ꯃꯗꯨ ꯎꯕꯗ ꯁꯖꯤꯛ ꯉꯥꯟꯕꯤ ꯂꯋꯥꯏ ꯂꯨꯇꯣꯟ ꯑꯗꯨ ꯁꯥꯠꯂꯤ꯫ ꯏꯃꯨꯡꯗꯕꯨ ꯃꯇꯧ ꯀꯔꯝꯅ ꯁꯤꯛꯄꯤ ꯆꯪꯂꯤꯕꯅꯣ ꯍꯥꯏꯕꯁꯤ ꯈꯜꯂꯨꯕꯗ, ꯏꯃꯨꯡꯗ ꯁꯤꯛꯄꯤ ꯆꯪꯕꯁꯤ ꯑꯐꯕ ꯈꯨꯗꯝꯗꯤ ꯅꯠꯇꯦ ꯍꯥꯏꯕ ꯃꯍꯥꯛꯁꯨ ꯈꯪꯏ꯫ ꯉꯥꯏꯍꯥꯛ ꯂꯦꯞꯂꯝꯕꯗꯒꯤ ꯈꯪꯄ꯭ꯔꯦꯛ ꯈꯪꯗꯨꯅ ꯇꯨꯁꯜꯂꯤ꯫ ꯃꯃꯥꯏ ꯃꯃꯤꯠ ꯑꯗꯨ ꯍꯨꯃꯥꯡꯅ ꯄꯨꯡꯆꯣꯠ ꯆꯣꯠꯂꯤ꯫ ꯂꯤꯛꯂꯥ ꯇꯥꯔꯕ ꯎꯟ ꯄꯨꯕ ꯅꯤꯡꯊꯝ ꯁꯩꯍꯧꯒꯤ ꯑꯏꯪꯕ ꯅꯨꯡꯁꯤꯠ ꯑꯗꯨꯅ ꯃꯅꯤꯡ ꯊꯣꯡ ꯑꯗꯨꯗꯒꯤ ꯂꯦꯞꯇꯅ ꯁꯤꯠꯆꯤꯟꯕ ꯍꯧꯔꯛꯂꯤ꯫ ꯁꯖꯤꯛ ꯉꯥꯟꯕꯤ ꯊꯧꯃꯩ ꯑꯗꯨ ꯄꯥꯏꯗꯨꯅ ꯑꯃꯨꯛ ꯍꯧꯒꯠꯂꯛꯏ꯫ ꯑꯗꯨꯒ ꯃꯅꯤꯡ ꯊꯣꯡ ꯑꯗꯣꯝꯗ ꯂꯥꯛꯅꯕ ꯇꯞꯅ ꯇꯞꯅ ꯈꯣꯡꯊꯥꯡ ꯑꯗꯨ ꯊꯥꯡꯕ ꯍꯧꯔꯛꯂꯤ꯫ ꯎꯆꯤꯟ ꯅꯥꯆꯤꯟꯅ ꯃꯍꯥꯛ ꯂꯦꯞꯇꯅ ꯂꯥꯛꯄꯅ ꯃꯅꯤꯡ ꯊꯣꯡ ꯃꯄꯥ ꯑꯗꯨ ꯌꯧꯔꯛꯂꯤ꯫ ꯊꯣꯡ ꯑꯗꯨ ꯐꯥꯛꯇꯨꯅ ꯑꯗꯨꯃꯛ ꯂꯩꯔꯤ꯫ ꯊꯧꯃꯩ ꯑꯗꯨ ꯄꯥꯏꯔꯒ ꯍꯦꯛ ꯊꯣꯡꯖꯤꯜ ꯃꯄꯥ ꯑꯗꯨꯃꯛꯇꯗ ꯂꯦꯞꯄꯒ ꯀꯣꯏꯌꯦꯡ ꯌꯦꯡꯕ ꯍꯧꯔꯛꯏ꯫ ꯊꯧꯃꯩꯒꯤ ꯃꯉꯥꯜ ꯑꯗꯨꯗ ꯁꯖꯤꯛ ꯉꯥꯟꯕꯤꯅ ꯎꯔꯤ꯫ ꯌꯦꯟꯊꯧ ꯍꯧꯔꯤꯕ ꯃꯈꯣꯡ ꯑꯗꯨꯋꯥꯏꯗ ꯄꯣꯛꯅ ꯄꯨꯡꯉꯧ ꯉꯧꯔꯕꯤ ꯍꯅꯨꯕꯤ ꯑꯗꯣ ꯃꯨꯁꯨꯛ ꯃꯨꯕ ꯂꯥꯏꯃꯨ ꯑꯍꯨꯝ ꯑꯃꯒ ꯂꯣꯏꯅꯗꯨꯅ ꯌꯦꯟꯊꯧ ꯃꯁꯥ ꯑꯗꯨꯗ ꯃꯈꯣꯡ ꯌꯥꯟꯊꯗꯨꯅ ꯐꯝꯂꯒ ꯂꯩꯕ ꯑꯗꯣ ꯎꯔꯛꯂꯤ꯫ ꯁꯖꯤꯛ ꯉꯥꯟꯕꯤꯒꯤ ꯃꯃꯤꯠꯀ ꯄꯣꯛꯅ ꯄꯨꯡꯉꯧ ꯉꯧꯔꯕꯤ ꯍꯅꯨꯕꯤ ꯑꯗꯨꯒꯤ ꯃꯃꯤꯠꯀ ꯃꯤꯠꯂꯨ ꯑꯅꯤ ꯑꯗꯣ ꯆꯥꯟꯅꯔꯤ꯫ ꯁꯖꯤꯛ ꯉꯥꯟꯕꯤ ꯈꯪꯂꯤ꯫ ꯃꯈꯣꯏꯅ ꯏꯇꯠ ꯇꯠꯇꯅ ꯋꯥꯔꯤ ꯁꯥꯟꯅꯕꯗ ꯌꯥꯎꯕꯤ ꯂꯩꯔꯦꯟ ꯃꯃꯤꯠꯃꯛꯅ ꯉꯁꯤꯗꯤ ꯎꯔꯤ꯫ ꯃꯗꯨ ꯎꯕꯗ ꯁꯖꯤꯛ ꯉꯥꯟꯕꯤ ꯋꯥ ꯉꯥꯡꯕ ꯊꯣꯛꯈꯤꯗ꯭ꯔꯤ꯫ ꯃꯁꯥ ꯑꯗꯨ ꯆꯦꯡ ꯈꯩꯕꯒꯨꯝꯅ ꯈꯩꯕ ꯍꯧꯔꯛꯏ꯫ ꯂꯩꯔꯦꯟꯒꯤ ꯁꯝꯂꯥꯡ ꯑꯉꯧꯕꯁꯤꯡ ꯑꯗꯣ ꯇꯞꯅ ꯇꯞꯅ ꯖꯤꯔꯤ ꯖꯤꯔꯤ ꯁꯥꯡꯗꯣꯛꯄ ꯍꯧꯔꯛꯏ꯫ ꯎꯔꯥꯗꯧꯅ ꯃꯔꯤ ꯃꯔꯤ ꯆꯠꯄ ꯍꯧꯔꯛꯂꯤ꯫ ꯑꯗꯨꯒ ꯃꯥꯒꯤ ꯁꯝꯂꯥꯡ ꯑꯉꯧꯕ ꯑꯗꯣ ꯌꯦꯟꯊꯧ ꯃꯁꯥ ꯑꯗꯨꯗ ꯇꯞꯅ ꯇꯞꯅ ꯎꯔꯨ ꯎꯔꯨ ꯌꯦꯠꯁꯤꯟꯕ ꯍꯧꯔꯛꯏ꯫ ꯈꯔ ꯑꯃꯅ ꯏꯐꯥ ꯐꯥꯗꯨꯅ ꯂꯩ꯫ ꯌꯦꯟꯊꯧ ꯃꯔꯨꯝ ꯑꯗꯨꯗꯒꯤ ꯂꯥꯏꯃꯨ ꯃꯌꯥꯝ ꯑꯃꯒꯤ ꯌꯥꯝꯈ꯭ꯔꯕ ꯈꯨꯠ ꯃꯌꯥꯝ ꯑꯃ ꯇꯤꯡꯊꯣꯔꯛꯏ꯫ ꯑꯗꯨꯒ ꯂꯩꯔꯦꯟꯒꯤ ꯁꯝꯂꯥꯡ ꯑꯗꯣ ꯄꯥꯏꯗꯨꯅ ꯁꯥꯟꯅꯕ ꯍꯧꯔꯛꯂꯤ꯫ ꯁꯖꯤꯛ ꯉꯥꯟꯕꯤꯗꯤ ꯇꯧꯔꯤꯕꯁꯤꯡ ꯑꯗꯣ ꯃꯤꯠ ꯀꯨꯞꯇꯕ ꯃꯈꯩ ꯑꯗꯨꯃꯛ ꯌꯦꯡꯗꯨꯅ ꯂꯩꯔꯤ꯫ ꯂꯩꯔꯦꯟꯒꯤ ꯁꯝꯂꯥꯡ ꯑꯗꯣ ꯄꯣꯛꯅꯗꯤ ꯄꯨꯡꯉꯧ ꯉꯧꯏ꯫ ꯂꯦꯡ ꯂꯦꯡ ꯆꯠꯂꯤꯕ ꯃꯇꯥꯡ ꯑꯗꯨꯗ ꯅꯨꯡꯁꯤꯔꯕ ꯆꯤꯡꯍꯤꯒꯤ ꯃꯅꯝ ꯅꯝꯕ ꯍꯧꯔꯛꯂꯤ꯫ ꯆꯤꯡꯍꯤꯒꯤ ꯃꯅꯝ ꯅꯨꯡꯁꯤꯕ ꯑꯗꯨꯅ ꯑꯀꯣꯏꯕ ꯑꯗꯨꯗ ꯁꯥꯠꯂꯤ꯫ ꯂꯥꯏꯃꯨꯁꯤꯡ ꯑꯗꯨꯅ ꯃꯈꯨꯠꯇ ꯆꯤꯡꯍꯤ ꯆꯐꯨ ꯑꯃꯃꯝ ꯄꯥꯏꯗꯨꯅ ꯂꯥꯏꯔꯦꯟꯒꯤ ꯄꯣꯛꯅ ꯄꯨꯡꯉꯧ ꯉꯧꯔꯕ ꯂꯦꯡ ꯂꯦꯡ ꯆꯠꯄ ꯁꯝꯂꯥꯡꯁꯤꯡ ꯑꯗꯣ ꯆꯤꯡꯍꯤ ꯂꯨꯕꯤꯔꯤ꯫ ꯂꯥꯏꯔꯦꯟ ꯅꯣꯛ ꯅꯣꯛꯇꯨꯅ ꯌꯦꯟꯊꯧ ꯃꯁꯥ ꯑꯗꯨꯗ ꯃꯈꯣꯡ ꯌꯥꯟꯊꯗꯨꯅ ꯃꯈ꯭ꯋꯥꯡ ꯑꯗꯨ ꯏꯀꯣꯟ ꯀꯣꯟꯕ ꯃꯈꯩ ꯅꯨꯡꯉꯥꯏꯕ ꯏꯄꯥꯛ ꯑꯃꯗ ꯇꯥꯎꯗꯨꯅ ꯆꯤꯡꯍꯤ ꯂꯨꯕ ꯑꯗꯨꯒꯤ ꯅꯨꯡꯉꯥꯏꯕ ꯑꯗꯨꯗ ꯏꯅꯣꯠ ꯂꯨꯞꯄꯤ꯫ ꯂꯥꯏꯃꯨꯁꯤꯡ ꯑꯗꯣ ꯌꯥꯝꯅ ꯋꯥꯅ ꯁꯣꯏꯈꯤꯅꯤ ꯃꯇꯥꯒꯨꯝ ꯆꯦꯛꯁꯤꯟꯗꯨꯅ, ꯂꯥꯏꯔꯦꯟꯅ ꯁꯥꯎꯈꯤꯅꯤ ꯃꯇꯥꯒꯨꯝ, ꯂꯥꯏꯔꯦꯟ ꯑꯗꯨꯕꯨ ꯄꯦꯜꯍꯟꯗꯕ ꯌꯥꯗꯦ ꯍꯥꯏꯕꯒꯤ ꯃꯑꯣꯡꯗ ꯀꯨꯞꯅ ꯁꯦꯟꯅꯔꯝꯃꯤ꯫ ꯁꯖꯤꯛ ꯉꯥꯟꯕꯤ ꯃꯇꯧ ꯑꯗꯨ ꯌꯦꯡꯕ ꯉꯝꯗ꯭ꯔꯤ, ꯀꯤꯕꯅ ꯃꯁꯥ ꯑꯗꯨ ꯃꯅꯤꯡ ꯊꯣꯡ ꯑꯗꯨ ꯆꯦꯠꯆꯦꯠꯅ ꯂꯣꯟꯁꯤꯜꯂꯤ꯫ ꯊꯣꯡ ꯑꯗꯨ ꯍꯦꯛ ꯂꯣꯟꯁꯤꯟꯕꯒ ꯂꯥꯏꯔꯦꯟꯅ ꯁꯞꯇ꯭ꯔ ꯑꯃꯒ ꯂꯣꯏꯅꯗꯨꯅ ꯂꯥꯎꯔꯛꯏ, "ꯍꯩ, ꯅꯄꯥ ꯌꯥꯝꯕꯤ ꯃꯆꯥꯁꯤꯡꯁꯤ, ꯑꯩ ꯑꯃ ꯏꯆꯥꯎ ꯆꯥꯎꯅ ꯂꯩꯔꯒ ꯀꯔꯤꯒꯤꯅꯣ ꯊꯣꯡ ꯂꯣꯟꯁꯤꯜꯂꯤꯕ ꯑꯗꯣ? ꯊꯣꯡ ꯍꯥꯡꯗꯣꯛꯎ꯫ ꯑꯩꯅ ꯍꯥꯡꯗꯣꯛꯎ ꯍꯥꯏꯕ ꯑꯁꯤꯗ ꯍꯥꯡꯗꯣꯛꯇ꯭ꯔꯕꯗꯤ ꯀꯌꯥ ꯖꯨꯒꯣꯠ ꯆꯥꯔꯣꯏ꯫ ꯅꯣꯏꯗ ꯂꯣꯟꯕꯤꯌꯨ ꯀꯅꯥꯁꯨ ꯍꯥꯏꯗꯦ꯫ ꯌꯨꯝꯁꯦ ꯑꯩꯒꯤ ꯌꯨꯝꯅꯤ꯫ ꯌꯨꯝ ꯑꯁꯤ ꯅꯈꯣꯏ ꯀꯅꯥꯒꯤꯁꯨ ꯅꯠꯇꯦ꯫ ꯑꯩꯅ ꯏꯅꯤꯡ ꯇꯧꯕꯗ ꯀꯅꯥꯁꯨ ꯑꯌꯦꯠꯄ ꯄꯤꯔꯛꯀꯅꯨ꯫" ꯁꯖꯤꯛ ꯉꯥꯟꯕꯤ ꯊꯣꯡ ꯑꯗꯨ ꯊꯤꯡꯖꯤꯜꯂꯝꯂꯒ ꯂꯩꯍꯥꯎꯒꯤ ꯀꯥ ꯇꯝꯅ ꯊꯨꯅ ꯌꯥꯡꯅ ꯆꯦꯟꯁꯤꯜꯂꯛꯏ꯫ ꯀꯥꯡꯈꯜ ꯑꯗꯨ ꯍꯥꯏꯗꯣꯛꯂꯦ, ꯑꯗꯨꯒ ꯃꯁꯥ ꯑꯗꯨ ꯅꯤꯛ ꯅꯤꯛ ꯂꯥꯎꯕ ꯃꯈꯩ ꯐꯛ ꯀꯣꯟꯁꯤꯟꯕꯗꯧꯅ ꯀꯣꯟꯁꯤꯜꯂꯒ ꯀꯥꯆꯤꯟ ꯑꯗꯨꯗ ꯃꯅꯥꯀꯣꯡ ꯑꯅꯤ ꯑꯗꯨ ꯃꯦꯟꯗꯨꯅ ꯇꯨꯃꯤꯟꯅ ꯇꯥꯁꯤꯟꯗꯨꯅ ꯂꯩꯈ꯭ꯔꯦ꯫ ꯋꯥ ꯉꯥꯡꯕꯒ ꯑꯃꯠꯇ ꯊꯣꯛꯈꯤꯗ꯭ꯔꯤ꯫ ꯃꯇꯤꯟ ꯑꯗꯨꯁꯨ ꯀꯨꯠ ꯀꯨꯠ ꯌꯣꯠꯁꯤꯟꯕ ꯍꯧꯔꯛꯂꯤ꯫ ꯑꯗꯨꯒ ꯑꯁꯣꯝꯗ ꯂꯥꯏꯔꯦꯟ ꯊꯣꯡ ꯊꯤꯜꯂꯛꯏ꯫ ꯑꯗꯨꯒ ꯃꯅꯤꯡ ꯊꯣꯡ ꯑꯗꯨꯗ ꯀꯣꯏꯔꯥꯎ ꯂꯥꯎꯔꯤ꯫ "ꯂꯥꯏꯔꯦꯟ, ꯑꯩꯒꯤ ꯌꯨꯝꯃꯛꯇꯗ ꯅꯪꯃꯛꯅ ꯑꯩꯕꯨ ꯆꯪꯖꯐꯝ ꯄꯤꯗ꯭ꯔꯕꯀꯣ? ꯑꯩꯕꯨ ꯃꯄꯥꯜꯗ ꯂꯩꯍꯟꯕ ꯈꯪꯂꯣꯏꯗ꯭ꯔꯗꯣ? ꯅꯊ꯭ꯋꯥꯏ ꯃꯆꯥ ꯑꯗꯣ ꯅꯣꯡ ꯅꯤꯅꯤ ꯑꯁꯤꯒꯤ ꯃꯅꯨꯡꯗ ꯂꯧꯒꯦ ꯍꯥꯏꯕ꯫ ꯅꯊ꯭ꯋꯥꯏ ꯑꯗꯣ ꯃꯥꯡꯅꯤꯡꯗ꯭ꯔꯕꯗꯤ ꯑꯩꯅ ꯍꯥꯏꯕꯁꯤ ꯏꯜꯂꯨ ꯂꯥꯎ꯫ ꯊꯣꯡ ꯍꯥꯡꯗꯣꯛꯑꯣ꯫ ꯁꯦ, ꯊꯣꯡ ꯍꯥꯡꯉꯣ꯫ ꯂꯥꯏꯔꯦꯟ ꯑꯩꯉꯣꯟꯗ ꯀꯅꯥꯅꯁꯨ ꯍꯦꯟꯖꯟꯕ ꯌꯥꯔꯣꯏ꯫ ꯍꯦꯟꯖꯟꯕ ꯃꯇꯤꯛ ꯅꯠꯇꯦ꯫ ꯂꯩꯍꯥꯎꯒꯤ ꯃꯃꯥ ꯃꯆꯥꯗ ꯅꯠꯇꯅ ꯅꯪꯁꯨ ꯑꯩꯒꯤ ꯈꯨꯠꯁꯦ ꯊꯦꯛꯄꯗ ꯌꯥꯎꯍꯟꯒꯅꯨ꯫ ꯇꯧꯉꯝꯕꯤ, ꯊꯣꯡ ꯍꯥꯡꯗꯣꯛꯎ꯫ ꯑꯩ ꯅꯝꯈꯥꯏꯔꯛꯂꯕꯗꯤ, ꯆꯪꯂꯛꯂꯕꯗꯤ ꯀꯩꯁꯨ ꯅꯠꯇꯦ꯫ ꯑꯗꯨꯕꯨ ꯅꯪꯅ ꯂꯣꯟꯁꯤꯜꯂꯕ ꯊꯣꯡꯅꯤꯅ ꯅꯪꯅ ꯍꯥꯡꯗꯣꯛꯄ ꯇꯥꯕꯅꯤ꯫" ꯂꯥꯏꯔꯦꯟ ꯊꯣꯡ ꯊꯤꯜꯂꯤ꯫ ꯃꯅꯤꯡꯊꯣꯡ ꯑꯗꯨꯗ ꯀꯣꯏꯔꯥꯎ ꯂꯥꯎꯔꯤ꯫ ꯑꯗꯨꯕꯨ ꯉꯛꯂꯤꯕꯗꯤ ꯅꯨꯃꯤꯠ ꯑꯗꯣ ꯂꯩꯍꯥꯎꯒꯤ ꯃꯃꯥ ꯃꯆꯥ ꯑꯗꯨ ꯏꯁꯤ ꯁꯤꯈꯩ ꯇꯨꯝꯗꯨꯅ ꯂꯩꯈ꯭ꯔꯦ꯫ ꯃꯤꯀꯞꯀ ꯑꯃꯠꯇ ꯊꯣꯛꯈꯤꯗ꯭ꯔꯤ꯫ ꯁꯖꯤꯛ ꯉꯥꯟꯕꯤꯗꯤ ꯀꯤꯕꯅ ꯃꯅꯥꯀꯣꯡ ꯑꯅꯤ ꯑꯗꯣ ꯊꯑꯣꯏꯅ ꯃꯦꯟꯁꯤꯟꯗꯨꯅ ꯈꯥꯡꯂꯤ꯫ ꯍꯤꯛ ꯍꯤꯛ ꯂꯥꯎꯅ ꯑꯍꯤꯡ ꯑꯗꯨꯗ ꯃꯈꯣꯜ ꯊꯣꯛꯇꯅ ꯀꯞꯄꯤ꯫ ꯊꯣꯡ ꯊꯤꯟꯕ ꯌꯥꯕ ꯃꯈꯩ ꯊꯤꯜꯂꯝꯂꯒ ꯑꯃꯨꯛ ꯇꯨꯃꯤꯟꯅ ꯂꯩꯈ꯭ꯔꯦ꯫ ꯁꯖꯤꯛ ꯉꯥꯟꯕꯤ ꯃꯅꯥꯀꯣꯡ ꯑꯗꯨ ꯃꯦꯟꯁꯤꯜꯂꯝꯕ ꯑꯗꯣ ꯑꯃꯨꯛ ꯇꯣꯛꯂꯤ꯫ ꯑꯗꯨꯕꯨ ꯃꯁꯥ ꯑꯗꯣ ꯂꯩꯇꯥꯕꯗꯤ ꯌꯥꯗꯦ꯫ ꯋꯥꯈꯜꯗꯗꯤ ꯊꯪꯅꯕ ꯃꯤꯀꯨꯞ ꯑꯗꯨꯗ ꯀꯔꯤ ꯇꯧꯔꯛꯀꯅꯤ ꯑꯁꯤ ꯈꯜꯂꯨꯕꯗ ꯋꯥꯗꯕ ꯉꯝꯗꯦ꯫ ꯁꯖꯤꯛ ꯉꯥꯟꯕꯤ ꯀꯤꯅ ꯀꯤꯅ ꯑꯍꯤꯡ ꯑꯗꯨꯅ ꯊꯦꯡꯖꯤꯜꯂꯛꯄꯅ ꯑꯗꯨꯃꯛ ꯇꯨꯝꯊꯈ꯭ꯔꯦ꯫ ꯑꯁꯣꯝꯗꯅ ꯑꯃꯨꯛ ꯀꯝꯗꯧꯔꯤ? ꯃꯈꯣꯏꯁꯤꯡ ꯑꯗꯣ ꯐꯤꯃꯨ ꯁꯦꯠꯄ ꯑꯗꯨꯅ ꯅꯧꯅ ꯑꯃꯨꯛ ꯃꯌꯣꯜ ꯆꯣꯡꯂꯕꯀꯣ꯫ ꯃꯤꯅꯁꯨ ꯂꯥꯏꯅꯁꯨ ꯍꯦꯟꯖꯤꯟꯕ ꯌꯥꯗ꯭ꯔꯕꯤ ꯑꯩꯒꯤ ꯏꯃꯥꯒꯤ ꯐꯠꯇ꯭ꯔꯕ ꯊꯋꯥꯏ ꯃꯤꯔꯦꯜꯗꯣ ꯑꯃꯨꯛ ꯁꯥꯐꯣꯡꯂꯛꯂꯕꯀꯣ꯫ ꯅꯨꯡꯁꯤ ꯇꯣꯝꯕꯤꯅ, "ꯑꯗꯨꯅꯤ, ꯍꯧꯖꯤꯛꯇꯤ ꯑꯔꯤ ꯑꯅꯧ ꯁꯤꯟꯅꯔꯛꯂꯕꯅꯤ꯫ ꯑꯣꯖꯥ ꯃꯥꯏꯕ, ꯑꯣꯖꯥ ꯀꯣꯔꯥ, ꯁꯅꯧꯇꯣꯟ, ꯅꯪꯇꯅꯤ, ꯅꯪꯅ ꯑꯃꯨꯛ ꯊꯋꯥꯏ ꯃꯤꯔꯦꯜ ꯃꯥꯒꯤ ꯃꯇꯤꯛ ꯃꯌꯥꯏ ꯑꯁꯤ ꯍꯥꯞꯂꯕꯅꯤꯀꯣ꯫" ꯃꯥꯏꯕ ꯀꯣꯔꯥꯅ ꯑꯃꯨꯛ ꯍꯥꯏꯔꯛꯏ, "ꯀꯨꯝꯍꯩ, ꯀꯨꯝꯍꯩꯗ ꯁꯣꯟꯗꯨꯅ ꯂꯩꯕꯗꯣ ꯍꯧꯖꯤꯛꯇꯤ ꯏꯃꯤꯠ ꯊꯤꯠꯅ ꯌꯦꯡꯕ ꯌꯥꯔꯦ꯫ ꯂꯩꯍꯥꯎꯒꯤ ꯂꯩꯅꯝꯕꯨ ꯀꯌꯥꯝ ꯀꯨꯏꯅ ꯌꯦꯟꯗꯨꯅ ꯂꯩꯕ ꯉꯝꯒꯅꯤ? ꯁꯖꯤꯕꯨ ꯊꯥꯗ ꯁꯥꯠꯄꯤ ꯂꯩꯍꯥꯎ, ꯍꯧꯖꯤꯛꯇꯤ ꯅꯪꯕꯨ ꯏꯅꯦ ꯂꯥꯏꯔꯦꯟꯒꯤ ꯊꯋꯥꯏꯅ ꯇꯦꯝꯆꯤꯡꯅꯅꯕ ꯍꯣꯠꯅꯔꯒꯅꯤ꯫" ꯅꯤꯂꯗꯖꯅ ꯑꯃꯨꯛ ꯍꯥꯏꯔꯛꯏ, "ꯑꯩꯒꯤ ꯏꯃꯥ ꯍꯜꯂꯛꯂꯤ, ꯂꯥꯏꯔꯦꯟ ꯍꯜꯂꯛꯂꯤ꯫ ꯂꯩꯍꯥꯎ ꯂꯩꯔꯤꯕ ꯃꯈꯩ ꯂꯥꯏꯔꯦꯟꯁꯨ ꯂꯩꯒꯅꯤ꯫ ꯂꯩꯍꯥꯎ ꯂꯩꯇ꯭ꯔꯕ ꯂꯥꯏꯔꯦꯟꯁꯨ ꯂꯩꯔꯣꯏ꯫ ꯑꯅꯤ ꯑꯁꯤ ꯇꯠꯅꯕ ꯌꯥꯗ꯭ꯔꯕ ꯃꯔꯤꯅꯤ꯫ ꯏꯀꯥꯏ ꯐꯤꯔꯣꯛ ꯈꯨꯝꯈꯤꯕꯗꯣ ꯅꯆꯥꯅ ꯃꯤꯌꯥꯝ ꯃꯃꯥꯡꯗ ꯏꯃꯥ, ꯅꯪꯒꯤ ꯊꯋꯥꯏꯅ ꯃꯗꯨꯒꯤ ꯂꯃꯟ ꯑꯗꯣ ꯈꯨꯝꯕꯤꯌꯨꯀꯣ꯫" ꯑꯍꯤꯡ ꯑꯗꯨ ꯑꯗꯨꯝꯅ ꯍꯧꯈ꯭ꯔꯦ꯫ ꯃꯊꯪꯒꯤ ꯅꯨꯃꯤꯠꯅꯤ, ꯅꯣꯡ ꯉꯥꯜꯂꯤ꯫ ꯂꯩꯍꯥꯎꯅ, "ꯁꯖꯤꯛ ꯉꯥꯟꯕꯤ, ꯀꯩꯗꯧꯔꯒꯦ ꯅꯪꯕꯣ? ꯅꯁꯥ ꯉꯝꯗ꯭ꯔꯕꯣ? ꯌꯥꯍꯧ ꯊꯦꯡꯃꯜꯂꯦꯗ, ꯅꯪꯕꯨ ꯍꯧꯒꯠꯂꯣ ꯍꯥꯏꯕꯅꯤ꯫ ꯆꯥꯛꯁꯨ ꯂꯣꯏꯔꯦ, ꯅꯣꯡꯉꯥꯟꯕꯁꯨ ꯀꯨꯏꯔꯦ, ꯍꯧꯒꯠꯂꯣꯏꯃꯦ ꯅꯪꯕꯣ꯫" ꯁꯖꯤꯛ ꯉꯥꯟꯕꯤ ꯂꯩꯍꯥꯎꯒꯤ ꯈꯣꯟꯖꯦꯜ ꯇꯥꯕꯗ ꯑꯐꯤꯡ ꯑꯐꯥꯏ ꯑꯣꯏꯗꯨꯅ ꯍꯧꯒꯠꯂꯛꯏ꯫ ꯁꯖꯤꯛ ꯉꯥꯟꯕꯤꯅ, "ꯏꯆꯦ ꯂꯩꯍꯥꯎ, ꯅꯣꯡꯉꯥꯜꯂꯕꯣ ꯍꯥꯏꯁꯤꯕꯣ?" ꯂꯩꯍꯥꯎꯅ, "ꯀꯨꯏꯔꯦꯗ, ꯅꯨꯃꯤꯠꯁꯦ ꯑꯥ ꯌꯧꯔꯕꯅꯤ, ꯆꯥꯛꯄꯨ ꯂꯣꯏꯔꯦꯗ꯫ ꯏꯃꯥꯁꯨ ꯀꯩꯊꯦꯜ ꯀꯥꯈꯤꯕ ꯀꯨꯏꯔꯦ꯫ ꯉꯁꯤꯗꯤ ꯅꯣꯡꯃꯥꯏꯖꯤꯡ ꯅꯨꯃꯤꯠꯅꯤ꯫ ꯅꯣꯡꯃꯥꯏꯖꯤꯡ ꯅꯨꯃꯤꯠꯀ ꯑꯣꯏꯔꯦ, ꯉꯟꯇꯥꯅ ꯀꯩꯊꯦꯜ ꯀꯨꯝꯂꯛꯀꯅꯤ꯫ ꯀꯩꯗꯧꯔꯒꯦ ꯅꯪꯕꯣ? ꯅꯍꯥꯟꯉꯩ ꯏꯃꯥꯟ ꯃꯥꯟꯅꯗꯕ ꯃꯇꯧ ꯑꯃ ꯅꯪꯒꯤ ꯃꯥꯏꯊꯣꯡꯗ ꯉꯁꯤ ꯏꯆꯦꯅ ꯎꯕ ꯐꯪꯉꯤ꯫ ꯅꯪꯕꯨ ꯅꯁꯥ ꯅꯨꯡꯉꯥꯏꯇꯕ꯭ꯔꯥ?" ꯁꯖꯤꯛ ꯉꯥꯟꯕꯤ ꯉꯥꯏꯍꯥꯛꯇꯤ ꯈꯨꯝꯐꯝ ꯈꯪꯗꯦ꯫ ꯃꯁꯥ ꯑꯗꯨ ꯏꯄꯥ ꯄꯥꯈꯠꯂꯤ, ꯏꯊꯛ ꯊꯛꯀꯠꯂꯤ꯫ ꯁꯖꯤꯛ ꯉꯥꯟꯕꯤꯅ, "ꯀꯩꯁꯨ ꯇꯧꯗꯤꯌꯦ, ꯏꯆꯦ ꯂꯩꯍꯥꯎ꯫ ꯑꯩꯁꯨ ꯉꯁꯤꯗꯤ ꯈꯪꯗꯦ, ꯌꯥꯍꯧꯁꯦ ꯊꯦꯡꯗꯣꯛꯈ꯭ꯔꯦ꯫" ꯂꯩꯍꯥꯎꯅ, "ꯅꯁꯥ ꯁꯦꯡꯗꯣꯛꯂꯨꯔꯣ, ꯏꯆꯦꯗꯤ ꯆꯥꯛꯈꯨꯝꯗ ꯆꯪꯂꯝꯂꯒꯦ꯫ ꯉꯁꯤꯗꯤ ꯅꯨꯡꯊꯤꯜꯁꯦ ꯏꯕꯥꯅꯤ ꯏꯃꯥꯟꯅꯕꯤ ꯍꯣꯏꯗ ꯆꯠꯂꯨꯗꯣꯏꯅꯤꯀꯣ꯫ ꯏꯇꯥ ꯆꯤꯡꯂꯦꯝꯕꯤ ꯍꯧꯔꯒ ꯏꯃꯥꯁꯨ ꯉꯟꯇꯥꯅ ꯀꯩꯊꯦꯜ ꯀꯨꯝꯂꯛꯀꯅꯤꯌꯦ꯫" ꯆꯤꯡꯂꯦꯝꯕꯤꯅ, "ꯍꯣꯏ, ꯏꯆꯦ꯫" ꯑꯁꯤ ꯍꯥꯏꯔꯝꯂꯒ ꯁꯖꯤꯛ ꯉꯥꯟꯕꯤ ꯃꯆꯤꯟ ꯃꯌꯥ ꯁꯦꯡꯕ, ꯍꯛꯆꯥꯡ ꯁꯦꯡꯗꯣꯛꯄ ꯆꯪꯈ꯭ꯔꯦ꯫ ꯂꯩꯍꯥꯎ ꯆꯥꯛꯈꯨꯝ ꯑꯗꯨꯗ ꯆꯥꯛ ꯊꯤꯕ ꯂꯣꯏꯈ꯭ꯔꯦ꯫ ꯁꯖꯤꯛ ꯉꯥꯟꯕꯤꯁꯨ ꯃꯁꯥ ꯑꯗꯨ ꯁꯦꯡꯕ ꯂꯣꯏꯈ꯭ꯔꯦ꯫ ꯑꯗꯨꯒ ꯆꯥꯛꯈꯨꯝꯂꯣꯝ ꯑꯗꯨꯗ ꯆꯪꯂꯛꯏ꯫ ꯑꯅꯤ ꯑꯗꯨ ꯄꯨꯈꯝ ꯑꯃꯠꯇꯗ ꯄꯨꯟꯅ ꯆꯥꯛ ꯆꯥꯃꯤꯟꯅꯔꯤ꯫ ꯁꯖꯤꯛ ꯉꯥꯟꯕꯤ ꯄꯨꯈꯝ ꯑꯗꯨꯗ ꯆꯥꯛ ꯑꯗꯨ ꯀꯣꯠꯊꯔꯒ ꯆꯥꯕ ꯍꯧꯔꯛꯂꯕꯗ ꯑꯃꯨꯛ ꯎꯪꯗꯨꯅ ꯂꯩꯈ꯭ꯔꯦ꯫ ꯂꯩꯍꯥꯎꯅ, "ꯀꯩꯗꯧꯔꯒꯦ, ꯁꯖꯤꯛ ꯉꯥꯟꯕꯤ? ꯏꯆꯦꯅ ꯊꯣꯡꯕ ꯑꯦꯟꯁꯥꯡꯁꯦ ꯆꯥꯕ ꯍꯥꯎꯇ꯭ꯔꯕꯣ? ꯑꯗꯣ ꯉꯥꯔꯨꯕꯥꯛꯇ ꯉꯥ ꯂꯩꯕꯅꯤ, ꯑꯇꯥꯎꯕ꯫ ꯑꯗꯨ ꯂꯧꯊꯣꯛꯑꯒ ꯍꯦꯛ ꯆꯥꯔꯣ꯫ ꯏꯆꯦ ꯍꯥꯄꯛꯎꯔꯥ?" ꯂꯩꯍꯥꯎꯅ ꯉꯥꯔꯨꯕꯥꯛ ꯄꯜꯂꯛꯄ ꯑꯗꯨꯗ ꯉꯔꯥꯡ ꯑꯍꯤꯡ ꯊꯣꯛꯈꯤꯕ ꯊꯧꯗꯣꯛ ꯑꯗꯨ ꯈꯪꯅꯤꯡ ꯅꯤꯡꯁꯤꯡꯉꯛꯏ꯫ ꯁꯒꯥꯏ ꯑꯗꯨ ꯅꯨꯡꯁꯤꯠꯀꯤ ꯁꯥꯐꯨ ꯑꯗꯨꯅ ꯂꯦꯡ ꯂꯦꯡ ꯆꯠꯄ ꯑꯗꯨ ꯎꯕꯗ ꯁꯖꯤꯛ ꯉꯥꯟꯕꯤꯅ, "ꯏꯆꯦ ꯂꯩꯍꯥꯎ, ꯌꯥꯔꯅꯤꯌꯦ꯫ ꯑꯩ ꯉꯥ ꯑꯇꯥꯎꯕꯒ ꯑꯃꯠꯇ ꯆꯥꯅꯤꯡꯗ꯭ꯔꯦ꯫ ꯑꯁꯨꯛ ꯌꯥꯝꯅ ꯍꯥꯎꯔꯤꯕ ꯑꯦꯟꯁꯥꯡ ꯑꯁꯤꯕꯣ, ꯆꯋꯥꯏ ꯏꯔꯣꯟꯕ ꯑꯁꯤꯒ ꯀꯥꯡꯍꯧ ꯑꯁꯤꯒ ꯀꯅꯥꯅꯕꯨ ꯍꯥꯎꯇꯦ ꯍꯥꯏꯈ꯭ꯔꯒꯦ? ꯑꯩ ꯋꯥꯈꯜ ꯑꯃ ꯇꯧꯔꯨꯔꯦ, ꯏꯆꯦ꯫" ꯂꯩꯍꯥꯎꯅ, "ꯑꯉꯥꯡ ꯅꯪ ꯆꯥꯛ ꯆꯥꯕꯗ ꯋꯥꯈꯜꯒ ꯈꯟꯕ ꯍꯩꯔꯕꯣꯏꯔꯦ꯫ ꯑꯃꯨꯛꯇꯕꯨ ꯅꯣꯛꯈꯤꯒꯦꯍꯦ꯫ ꯀꯔꯝꯕ ꯂꯝꯂꯥꯟꯕ ꯀꯅꯥꯒꯤ ꯋꯥꯈꯜꯅꯣ? ꯀꯨꯏꯅ ꯎꯅꯗ꯭ꯔꯕ ꯑꯗꯨꯗ ꯅꯤꯡꯁꯤꯡꯕ ꯐꯥꯎꯔꯛꯄ ꯃꯥꯜꯂꯤꯗ꯫ ꯅꯪꯅꯗꯤ ꯌꯥꯏꯔꯤꯄꯣꯛ ꯃꯥꯏꯀꯩ ꯑꯁꯤꯗ ꯂꯩꯊꯣꯛꯂꯦꯗꯣ꯫ ꯑꯗꯨꯒꯤ ꯑꯣꯏꯔꯤꯅꯤ ꯅꯪꯅ ꯆꯥꯛ ꯆꯥꯕꯒ ꯑꯃꯠꯇ ꯆꯪꯗ꯭ꯔꯤꯕꯁꯤ꯫" ꯂꯩꯍꯥꯎꯒꯤ ꯋꯥꯇꯥ ꯑꯗꯨꯗ ꯁꯖꯤꯛ ꯉꯥꯟꯕꯤ ꯅꯣꯛꯊꯔꯛꯏ, ꯑꯗꯨꯒ ꯏꯀꯥꯏꯕꯁꯨ ꯐꯥꯎꯏ꯫ ꯋꯥꯔꯤ ꯑꯁꯤꯒꯤ 22ꯁꯨꯕ ꯁꯔꯨꯛ ꯃꯇꯥꯡ ꯑꯁꯤꯗ ꯂꯣꯏꯖꯔꯤ꯫ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ꯫ ꯑꯁꯤꯒꯤ ꯏꯔꯣꯏꯅꯅ ꯋꯥꯔꯤ ꯑꯁꯤꯒꯤ ꯃꯈꯥ ꯀꯔꯤ ꯀꯔꯝ ꯊꯣꯛꯂꯕ ꯍꯥꯏꯕꯗꯨ ꯃꯌꯥꯝ ꯄꯨꯟꯅ ꯃꯊꯪꯒꯤ ꯅꯨꯃꯤꯠ ꯐꯥꯎꯕ ꯉꯥꯏꯃꯤꯟꯅꯔꯁꯤ꯫